ꯊꯥꯏꯅ ꯃꯇꯝ ꯑꯃꯒꯤ ꯋꯥꯔꯤꯅꯤ ꯌꯥꯝꯅ ꯏꯪꯕ ꯌꯥꯝꯅ ꯐꯖꯕ ꯄꯪꯆꯥꯎ ꯆꯥꯎꯗꯕ ꯈꯨꯜ ꯑꯃꯈꯛ ꯂꯩꯔꯝꯃꯤ ꯈꯨꯜ ꯑꯗꯨꯗ ꯌꯥꯝꯅ ꯂꯥꯏꯔꯕ ꯃꯇꯩ ꯃꯅꯥꯎ ꯑꯅꯤ ꯂꯩꯔꯝꯃꯤ ꯅꯨꯄꯤ ꯑꯗꯨꯒꯤ ꯃꯃꯤꯡꯅ ꯊꯣꯏꯅꯨ ꯍꯥꯏꯅ ꯀꯧꯔꯝꯃꯤ ꯃꯄꯨꯔꯣꯏꯕ ꯑꯗꯨꯒꯤ ꯃꯃꯤꯡꯅ ꯇꯣꯃꯥꯜ ꯍꯥꯏꯅ ꯀꯧꯔꯝꯃꯤ ꯃꯈꯣꯏ ꯑꯅꯤ ꯌꯨꯝ ꯄꯥꯜꯂꯕ ꯃꯇꯨꯡ ꯆꯍꯤ 2 ꯂꯩꯕꯒ ꯊꯣꯏꯅꯨ ꯃꯤꯔꯣꯜꯂꯛꯂꯝꯃꯤ ꯃꯍꯥꯛꯀꯤ ꯅꯨꯄꯤꯅ ꯃꯤꯔꯣꯜꯂꯛꯄꯗ ꯇꯣꯃꯥꯜꯗꯣ ꯑꯗꯨꯛꯀꯤ ꯃꯇꯤꯛ ꯍꯔꯥꯎꯖꯔꯝꯃꯤ ꯃꯈꯣꯏ ꯑꯅꯤ ꯃꯃꯤꯠꯇ ꯃꯆꯥ ꯎꯕ ꯐꯪꯂꯔꯣꯏꯗ꯭ꯔꯥ ꯍꯥꯏꯅ ꯌꯥꯝꯅ ꯄꯥꯈꯠꯆꯔꯨꯔꯕꯅꯤ ꯅꯣꯡꯃ ꯅꯨꯃꯤꯗꯥꯡ ꯑꯃꯅꯤ ꯂꯥꯏꯔꯕ ꯆꯥꯛꯁꯪ ꯑꯗꯨꯗ ꯇꯣꯃꯥꯜꯒ ꯃꯥꯒꯤ ꯅꯨꯄꯤ ꯊꯣꯏꯅꯨꯒꯗꯣ ꯆꯥꯛ ꯆꯥꯅ ꯋꯥꯔꯤ ꯁꯥꯅꯔꯤ ꯇꯣꯃꯥꯜꯅ ꯃꯥꯒꯤ ꯅꯨꯄꯤꯗ ꯌꯦꯡꯗꯨꯅ ꯑꯁꯨꯝꯅ ꯍꯥꯏꯔꯛꯂꯝꯃꯤ ꯉꯔꯥꯡꯗ ꯑꯩꯒꯤ ꯃꯪꯗ ꯑꯩꯈꯣꯏꯒꯤ ꯄꯣꯛꯂꯛꯀꯗꯧꯔꯤꯕ ꯏꯆꯥꯗꯨ ꯎꯔꯝꯃꯤꯅꯦꯍꯦ ꯃꯁꯛ ꯃꯇꯧꯒ ꯑꯣꯟꯊꯣꯛꯅ ꯐꯖꯈ꯭ꯔꯦ ꯑꯩꯗꯤ ꯃꯗꯨ ꯎꯔꯨꯕꯗ ꯏꯁꯥꯁꯦ ꯍꯔꯥꯎꯕꯅ ꯏꯆꯥ ꯑꯗꯨꯅ ꯇꯥꯏꯕꯪꯗ ꯈꯣꯡꯗꯥꯔꯛꯀꯗꯕ ꯅꯨꯃꯤꯠ ꯑꯗꯣ ꯉꯥꯏꯕ ꯉꯝꯗ꯭ꯔꯦꯅꯦ ꯃꯃꯥ ꯃꯈꯣꯏ ꯕꯕꯥꯒꯤ ꯃꯪꯗ ꯎꯔꯤꯕꯗꯣ ꯑꯩꯈꯣꯏ ꯑꯅꯤꯒꯤ ꯏꯆꯥꯗꯨꯕꯨ ꯅꯨꯄꯥ ꯑꯣꯏꯔꯝꯕ꯭ꯔꯣ ꯅꯠꯇ꯭ꯔꯒ ꯅꯨꯄꯤ ꯑꯣꯏꯔꯝꯕ꯭ꯔꯣ ꯃꯗꯨꯗ ꯇꯣꯃꯥꯜꯅ ꯍꯦꯔꯥ ꯃꯃꯥ ꯏꯆꯥ ꯅꯨꯄꯥ ꯅꯠꯇ꯭ꯔꯗꯤ ꯀꯔꯤꯅꯣ ꯑꯩꯈꯣꯏ ꯑꯅꯤꯅ ꯄꯣꯛꯀꯗꯧꯔꯤꯕ ꯏꯆꯥꯁꯦ ꯅꯨꯄꯥꯅꯤꯅꯦꯍꯦ ꯅꯨꯄꯤꯒ ꯄꯣꯛꯄ ꯌꯥꯕ ꯖꯥꯠ ꯅꯠꯇꯦ ꯑꯩꯗꯤ ꯅꯉꯣꯟꯗꯁꯨ ꯍꯥꯟꯅ ꯅꯨꯄꯤ ꯄꯣꯛꯄ ꯄꯥꯝꯗꯦ ꯍꯥꯏꯅ ꯍꯥꯏꯔꯤꯕꯗꯨꯅꯤ ꯅꯨꯄꯤ ꯄꯣꯛꯂꯒ ꯀꯔꯤꯅꯣ ꯀꯥꯟꯅꯗꯣꯏꯁꯤꯕꯣ ꯑꯗꯨꯕꯨ ꯀꯔꯤꯒꯨꯝꯕ ꯑꯩꯈꯣꯏꯅ ꯄꯥꯝꯂꯤꯕ ꯑꯗꯨꯒꯤ ꯃꯥꯌꯣꯛꯇ ꯅꯨꯄꯤ ꯑꯣꯏꯅ ꯄꯣꯛꯂꯛꯂꯕꯗꯤ ꯀꯝꯗꯧꯕ ꯀꯔꯤꯒꯨꯝꯕ ꯅꯨꯄꯤ ꯄꯣꯛꯂꯛꯂꯕꯗꯤ ꯃꯗꯣ ꯑꯩꯒꯤ ꯏꯆꯥꯅꯤ ꯍꯥꯏꯅ ꯈꯛ ꯍꯥꯏꯔꯣꯏꯀꯣ ꯊꯣꯏꯅꯨꯗꯣ ꯃꯄꯨꯔꯣꯏꯕꯒꯤ ꯋꯥꯗꯣ ꯇꯥꯕꯗ ꯃꯥꯏꯊꯣꯡ ꯃꯀꯥ ꯂꯥꯝꯗꯦ ꯏꯁꯨꯛ ꯁꯨꯛꯊꯗꯨꯅ ꯂꯩ ꯃꯇꯝ ꯈꯔꯒꯤ ꯃꯇꯨꯡꯗꯅꯤ ꯊꯣꯏꯅꯨꯒꯤ ꯃꯤꯔꯣꯜꯂꯤꯕ ꯑꯉꯥꯡ ꯑꯗꯣ ꯍꯧꯖꯤꯛꯇꯤ ꯇꯥꯏꯕꯪ ꯐꯥꯎꯔꯛꯂꯝꯃꯤ ꯃꯄꯨ ꯃꯍꯥꯛꯅ ꯆꯥꯟꯕꯤꯗꯕ ꯍꯥꯏꯕꯗꯨ ꯑꯣꯏꯔ ꯃꯥꯜꯂꯤ ꯇꯣꯃꯥꯜꯒꯤ ꯃꯥꯌꯣꯛꯇ ꯑꯉꯥꯡ ꯑꯗꯨ ꯅꯨꯄꯤ ꯃꯆꯥ ꯑꯃ ꯑꯣꯏꯅ ꯄꯣꯛꯂꯛꯂꯝꯃꯤ ꯊꯣꯏꯅꯨꯗꯤ ꯃꯆꯥꯅꯨꯄꯤ ꯑꯣꯏꯅ ꯄꯣꯛꯄ ꯑꯁꯤꯗ ꯃꯍꯥꯛꯀꯤ ꯃꯄꯨꯔꯣꯏꯕꯅ ꯀꯔꯤ ꯇꯧꯔꯛꯄ ꯍꯥꯏꯅ ꯄꯥꯈꯠꯄꯅ ꯂꯣꯏꯈ꯭ꯔꯦ ꯇꯣꯃꯥꯜꯁꯨ ꯅꯨꯄꯤ ꯄꯣꯛꯄ ꯑꯁꯤꯅ ꯃꯔꯝ ꯑꯣꯏꯔꯒ ꯃꯍꯥꯛ ꯑꯁꯥꯎꯕꯅ ꯃꯩ ꯍꯧꯈꯤꯔꯝꯃꯤ ꯃꯍꯥꯛꯅ ꯑꯉꯥꯡ ꯑꯗꯨꯕꯨ ꯀꯗꯥꯏꯗꯅꯣꯃ ꯂꯪꯊꯣꯛꯈꯤꯕ꯭ꯔꯥ ꯃꯤꯉꯣꯟꯗ ꯄꯤꯊꯣꯛꯈꯤꯕ꯭ꯔꯥ ꯇꯧꯁꯤ ꯍꯥꯏꯕꯗ ꯊꯣꯏꯅꯨꯅ ꯌꯥꯔꯝꯗꯦ ꯃꯔꯝ ꯑꯁꯤꯗꯒꯤ ꯃꯇꯩ ꯃꯅꯥꯎ ꯑꯅꯤꯒꯤ ꯃꯔꯛꯇ ꯈꯠꯅꯕ ꯅꯨꯡꯉꯥꯏꯅꯗꯕ ꯍꯥꯏꯕꯗꯨ ꯑꯣꯏꯔꯝꯃꯤ ꯅꯨꯄꯤ ꯃꯆꯥ ꯑꯁꯤꯅ ꯇꯥꯏꯕꯪ ꯈꯣꯡꯗꯥꯔꯛꯄ ꯅꯨꯃꯤꯠꯇꯒꯤ ꯇꯣꯃꯥꯜ ꯌꯥꯝꯅ ꯉꯥꯎꯁꯤꯟꯅꯕ ꯃꯤꯁꯛ ꯑꯃ ꯑꯣꯏꯔꯝꯃꯤ ꯃꯇꯝ ꯆꯥꯅ ꯆꯥꯒꯅꯤ ꯊꯛꯀꯅꯤ ꯍꯥꯏꯕ ꯐꯥꯎꯕ ꯈꯪꯈꯤꯗ꯭ꯔꯦ ꯃꯌꯨꯝꯗꯁꯨ ꯏꯟꯊꯤ ꯅꯨꯡꯉꯥꯏꯅ ꯍꯟꯖꯤꯜꯂꯛꯈꯤꯗ꯭ꯔꯦ ꯅꯤꯁꯥ ꯆꯥꯕ ꯄꯩꯁꯥ ꯇꯥꯟꯒꯅꯤ ꯈꯪꯗꯕ ꯃꯄꯨꯔꯣꯏꯕ ꯑꯃ ꯑꯣꯏꯔꯛꯈꯤ ꯍꯥꯟꯅꯗꯒꯤ ꯋꯥꯔꯒ ꯂꯩꯕ ꯇꯣꯃꯥꯜ ꯈꯣꯏꯒꯤ ꯏꯃꯨꯡ ꯑꯗꯨ ꯇꯣꯃꯥꯜꯅ ꯊꯕꯛ ꯁꯨꯗꯕꯅ ꯃꯔꯝ ꯑꯣꯏꯔꯒ ꯏꯃꯨꯡ ꯑꯗꯨꯒꯤ ꯐꯤꯕꯝ ꯑꯗꯨ ꯍꯦꯟꯅ ꯁꯣꯛꯆꯤꯟꯕ ꯍꯥꯏꯕꯗꯨ ꯑꯣꯏꯔꯝꯃꯤ ꯊꯣꯏꯅꯨꯗꯨ ꯃꯄꯨꯔꯣꯏꯕꯒꯤ ꯃꯇꯧ ꯑꯗꯨꯗ ꯀꯔꯤꯃꯇ ꯍꯥꯏꯖꯕꯁꯨ ꯉꯝꯗ ꯄꯤꯛꯂꯤꯕ ꯑꯉꯥꯡ ꯑꯗꯨꯒ ꯌꯥꯝꯅ ꯋꯥꯅ ꯂꯩꯔꯝꯃꯤ ꯃꯇꯝ ꯏꯀꯨꯏ ꯀꯨꯏꯗꯅ ꯊꯣꯏꯅꯨꯗꯨ ꯑꯃꯨꯛꯀꯁꯨ ꯃꯤꯔꯣꯜꯂꯛꯂꯝꯃꯤ ꯃꯆꯥꯅꯨꯄꯤ ꯂꯥꯏꯖꯅ ꯆꯍꯤ 3 ꯁꯨꯔꯛꯄ ꯑꯗꯨꯋꯥꯏꯗꯅꯤ ꯍꯟꯗꯛꯃꯨꯛꯇꯤ ꯊꯣꯏꯅꯨꯗꯨ ꯅꯨꯄꯥ ꯑꯃ ꯑꯣꯏꯅ ꯄꯣꯛꯂꯝꯃꯤ ꯅꯨꯄꯥ ꯑꯣꯏꯅ ꯄꯣꯛꯂꯛꯄꯗꯒꯤꯗꯤ ꯇꯣꯃꯥꯜꯗꯣ ꯍꯔꯥꯎꯕꯅ ꯂꯣꯏꯈ꯭ꯔꯦ ꯃꯍꯥꯛ ꯍꯥꯟꯅ ꯐꯠꯇꯕ ꯇꯧꯔꯝꯕꯁꯤꯡ ꯑꯗꯨ ꯃꯆꯥꯅꯨꯄꯥ ꯑꯁꯤ ꯄꯣꯛꯄꯗꯒꯤꯗꯤ ꯐꯈꯤꯔꯝꯃꯤ ꯁꯨꯔꯝꯗꯕ ꯊꯕꯛ ꯀꯌꯥ ꯑꯗꯨꯁꯨ ꯁꯨꯗꯨꯅ ꯃꯆꯥꯅꯨꯄꯥ ꯑꯗꯨꯕꯨ ꯅꯨꯃꯤꯠ ꯊꯥ ꯌꯦꯡꯕꯗꯧꯅ ꯌꯦꯡꯖꯔꯝꯃꯤ ꯊꯣꯏꯅꯨꯁꯨ ꯃꯄꯨꯔꯣꯏꯕꯅ ꯍꯥꯟꯅꯒꯤ ꯃꯑꯣꯡꯗ ꯍꯟꯖꯤꯜꯂꯛꯄ ꯑꯗꯨꯗ ꯍꯔꯥꯎꯖꯔꯝꯃꯤ ꯑꯗꯨꯕꯨ ꯇꯣꯃꯥꯜ ꯃꯆꯥꯅꯨꯄꯤ ꯂꯥꯏꯖꯕꯨꯗꯤ ꯍꯟꯅ ꯌꯦꯡꯕꯤꯔꯝꯗꯦ ꯃꯤꯀꯨꯞ ꯈꯨꯗꯤꯡ ꯃꯍꯥꯛꯀꯤ ꯃꯆꯥꯅꯨꯄꯥ ꯇꯥꯏꯕꯪꯕꯨꯗꯤ ꯑꯗꯨꯃꯛ ꯌꯦꯡꯁꯤꯟꯕꯤꯔꯝꯃꯤ ꯆꯍꯤ ꯈꯔꯒꯤ ꯃꯇꯨꯡꯅꯤ ꯂꯥꯏꯖ ꯆꯍꯤ 10 ꯁꯨꯔꯛꯄ ꯑꯗꯨꯋꯥꯏꯗꯅꯤ ꯇꯥꯏꯕꯪꯅ ꯆꯍꯤ 8 ꯍꯥꯏꯔꯛꯂꯤ ꯂꯝꯇꯥ ꯊꯥꯅ ꯂꯥꯛꯄ ꯃꯇꯝꯅꯤ ꯈꯨꯜ ꯂꯩꯀꯥꯏ ꯑꯗꯨꯃ ꯏꯔꯥꯡ ꯂꯥꯡꯅꯩ ꯌꯥꯎꯁꯪ ꯍꯧꯕ ꯅꯨꯃꯤꯠꯅꯤ ꯍꯥꯏꯗꯨꯅ ꯇꯣꯃꯥꯜ ꯍꯣꯏꯒꯤ ꯌꯨꯝ ꯑꯗꯨꯁꯨ ꯑꯗꯨꯃꯉꯥꯏ ꯇꯣꯃꯥꯜ ꯃꯥꯒꯤ ꯁꯥꯏꯀꯜ ꯍꯝꯕꯔ ꯑꯗꯨ ꯃꯈꯣꯏꯒꯤ ꯁꯨꯃꯥꯡ ꯃꯆꯥ ꯑꯗꯨꯗ ꯊꯧꯖꯤꯜꯂꯛꯇꯨꯅ ꯈꯥꯝꯃꯤ ꯑꯗꯨꯒ ꯃꯥꯡꯒꯣꯟꯗ ꯀꯥꯈꯠꯂꯛꯇꯨꯅ ꯏꯃꯨꯡꯂꯣꯝꯗ ꯑꯣꯟꯁꯤꯜꯂꯒ ꯃꯥꯒꯤ ꯅꯨꯄꯤꯕꯨ ꯀꯧꯏ ꯍꯩ ꯇꯥꯕ꯭ꯔꯣ ꯃꯃꯥ ꯃꯄꯥꯟꯗ ꯑꯝꯇ ꯊꯣꯔꯛꯎꯅꯦꯍꯦ ꯀꯧꯔꯤꯕꯗꯨ ꯇꯥꯔꯗꯨꯅ ꯊꯣꯏꯅꯨꯁꯨ ꯏꯃꯨꯡꯗꯒꯤ ꯊꯣꯔꯛꯂꯤ ꯀꯩꯊꯦꯜ ꯀꯥꯔꯨꯅꯤ ꯍꯥꯏꯅ ꯆꯠꯈꯤꯕꯗꯣ ꯍꯟꯕꯤꯔꯛꯑꯕꯣ ꯃꯈꯣꯏ ꯕꯕꯥ ꯍꯜꯂꯦ ꯑꯉꯥꯡꯁꯤꯡꯗꯤ ꯑꯌꯨꯛꯇ ꯆꯦꯡ ꯈꯥꯏꯕ ꯆꯠꯈꯤꯕꯅꯤ ꯍꯟꯖꯤꯜꯂꯛꯇ꯭ꯔꯤꯌꯦ ꯍꯥꯏꯅꯔꯤꯉꯩ ꯑꯗꯨꯗ ꯑꯉꯥꯡ ꯑꯅꯤꯗꯨꯁꯨ ꯍꯜꯂꯛꯂꯝꯃꯤ ꯇꯥꯏꯕꯪ ꯃꯄꯥ ꯎꯕꯗ ꯃꯄꯥꯒꯤ ꯅꯥꯛꯇ ꯆꯦꯟꯁꯤꯜꯂꯛꯏ ꯕꯥꯕꯥ ꯇꯣꯃꯥꯜꯅ ꯃꯆꯥꯕꯨ ꯅꯨꯡꯁꯤꯅ ꯀꯣꯟꯗꯨꯅ ꯏꯆꯥꯕꯨ ꯆꯦꯡ ꯀꯌꯥꯝ ꯈꯥꯏꯔꯛꯑꯒꯦ ꯃꯌꯥꯝ ꯈꯥꯏꯔꯛꯑꯦꯕꯨ ꯕꯥꯕꯥ ꯂꯥꯏꯖꯗꯤ ꯃꯄꯥꯒꯤ ꯅꯥꯛꯇ ꯆꯪꯗꯦ ꯇꯣꯃꯥꯜꯅ ꯂꯨꯅ ꯇꯧꯕꯤꯕ ꯋꯥꯠꯄꯅ ꯃꯃꯥꯒꯤ ꯃꯅꯥꯛꯇ ꯑꯣꯏꯅ ꯆꯪꯗꯨꯅ ꯂꯩ ꯁꯦ ꯕꯥꯕꯅꯅꯦ ꯏꯆꯥꯒꯤ ꯐꯤꯔꯣꯜ ꯑꯍꯟꯕ ꯂꯩꯔꯛꯄꯅꯤ ꯌꯥꯎꯁꯪꯒꯤ ꯁꯦꯠꯅꯅꯕ ꯀꯩꯊꯦꯜꯗꯒꯤ ꯂꯩꯔꯛꯄꯅꯤ ꯁꯦ ꯐꯤꯔꯣꯜ ꯑꯗꯨ ꯎꯕꯗ ꯇꯥꯏꯕꯪ ꯌꯥꯝꯅ ꯍꯔꯥꯎꯅ ꯑꯌꯥ ꯕꯥꯕꯥ ꯁꯤꯗꯤ ꯌꯥꯝ ꯐꯖꯩꯌꯦ ꯁꯤ ꯁꯦꯠꯂꯗꯤ ꯑꯩꯗꯤ ꯍꯦꯔꯣ ꯃꯥꯜꯂꯅꯤ
Tomal machana haraujabadu ubada nokcheduna chalo chalo chabra haina yengui firol adu puduna taibang imunglomda chensinkhre laijadu mapada tatu yengduna lepi wakhaldana mahakiti kadaino haina khanjai thoinu mapuroibada onsinduna laijagidi lebiraktrabro makhoi baba magidi leiraktreni he paisa kona dadana laijadu magi leiraktre tabada peri tawraklami Tomal cycle da yaliba nga adu lauthaduna sese yaushang hobo numit ni haiduna nga chasi haiduna lerakot phajana haunu thong thoinu nga do lawi aduga nga gi mahutta angang asigi phanek matik amata oirabasu lebira amadi nungai ga dabani horen mamanabi singna ahanba fizol set chaduna thorakani mahakidi ahanba so amata leite Tomal do thawa isa sadana aisu paisa kona dre haridana hanagi amanbado sudoga secha kesu kaidena mamaga mapagana sanariba warido tabada laija kapning laklami angang oibanina mahaki yausangi firol lebira roi khanbada mahak mamitagi mapi taraklami aduba mama mapa kibanina makhol thoknadi kablakte sintharakliba mapi adu makhut aduna phatpat taithoi mama mapa ukhidanabani haiduna taithoklibani Angang oijarabasu laija mapagi mawong chapchana khangi Tomal do makha tarai nga adu magane peruk kangsu du muka phajana to ai chaklama bani ko thuna thongna na bato peruk ti leira marwini tawrise chaksangda ngarang mayam ama leiba uramida aiba irona ba ngari leite haiduna peruk to yonthoklaga madudagi phanglakpa paisa duna ne ngari leithokri Tomal pikliba machana pi laijada onsinduna hai laija chal maningi labuktane peru khare heglujo thuna halakadabani ko kuiba yaro hoi baba laija imungda changki makhuta polang macha amaga thangsori macha amaga paiduna tholi aduga makhoigi mamangi labuktamna chatkirami makhong macha adu thuna thangduna mama thoinusu mapuroibagi matawadu karisu haiba ngamjade adumag nga adu pushinduna imungda tumina changkhirami masigi matungda matam mayam ama hojinkhre laijaso laisabe mapung marei phare mopanupa taibangsu pakhang phare laija laisabe pharaba matung masak mataw yamna phajabi chung phiral chabi nupi ama oirami khul lekai adugi nupana hakayana mahakpu yamna pamnarami khul lekai adugi nupa pakhang ayambade anamba matamda laija khoigi thongal mayada ta leirami Laija angang mamachugi phanek manjunaba ama setli ningolobi mahaki asang mamasamaduna ningdu yaina thadoi jengtak tobo makhwang aduda sanabuna mapaina yeptuna ising soknanabagi damak imungdagi thoraklami mama thoinudu sumangda sumbalda fausuduna le aduga mapa tomalna paya kharasi duna le thoinu machanupi thorakpa ubada imagi laija nangbu ising soge haibro hoima Chak thongnaba ising amta lehawdre chaluro ado numita jingai da halo nata mayamga wari watai saduna leithokanu imungi thabak mayam ama lushingadaba watli ko hoima wado hairamlaga laija thongalomda thokhirami thoinu phau suna payasi duna leiriba mahaki nupada onsinduna makhoi baba icha laija se aidi makhoigi Kalastin haibado adu phawbadadi tamhaningbani magi lekaigi mataroi singdi loinamak tamnakhre karino ne mama nangna haridubo nupina larik tamlaga kari kana doino khara leraga mayum adum panthokini aikhoina wana semlaga migi oikigadoribani ne aina paisa yamna pairubasu nate suraga hingmani mabu aikhoina kamaina larik tamhanba ngamludoino aikhoigi haibabu ichanupa ase Lairik wang na tamhanduna aphaw mi ama oihanduna aikhoi nungaina leiba aduni icha laijesu nangna yamandadana class 5 phawbodi tamhaledana iba baba thoklabadi yari masidagi hena makha tamhalubagi kanaba leite aikhoi na paisa piduna tamhanba ngamdrabasu paisa tingdaba lekaigi mahi sang asida tara suba phawba tangdi lohenba yabani karigino mama nangna nachanupi asibu lairik asuk yamna tamhaninglibasibo mahakna lairik tamduna leithokrabadi aikhoi anigi mateng khara pangduna
ꯃꯧꯄꯥ ꯅꯨꯄꯥꯅ ꯂꯥꯏꯔꯤꯛ ꯇꯝꯕꯗ ꯆꯪꯕꯒꯤ ꯁꯦꯜ ꯈꯔ ꯈꯔ ꯃꯇꯦꯡ ꯄꯥꯡꯕ ꯉꯝꯂꯤꯕꯁꯤꯕꯨ ꯉꯝꯈꯤꯒꯗ꯭ꯔꯣ? ꯊꯣꯏꯅꯨ, ꯅꯪ ꯇꯨꯃꯤꯟꯅ ꯂꯩꯍꯧꯔꯣ. ꯑꯩꯕꯨ ꯁꯥꯎꯅꯅꯕ ꯁꯤꯜꯂꯛꯀꯅꯨ. ꯑꯩ ꯄꯌꯥꯁꯦ ꯉꯥꯛꯇ ꯇꯨꯃꯤꯟꯅ ꯁꯤꯒꯦ. ꯊꯣꯏꯅꯨꯗꯨ ꯃꯄꯨꯔꯣꯏꯕ ꯀꯤꯕꯅ ꯋꯥ ꯃꯈꯥ ꯇꯥꯔꯛꯇ ꯇꯨꯃꯤꯟꯅ ꯂꯩꯈꯤꯔꯝꯃꯤ. ꯂꯥꯏꯖꯅ ꯃꯈꯣꯏꯒꯤ ꯈꯨꯜꯒꯤ ꯄꯨꯈ꯭ꯔꯤ ꯑꯆꯧꯕ ꯑꯗꯨꯗꯒꯤ ꯏꯁꯤꯡ ꯁꯣꯛꯇꯨꯅ ꯍꯜꯂꯛꯄꯗ ꯃꯈꯣꯏꯒꯤ ꯊꯣꯡꯒꯥꯜ ꯃꯌꯥꯗ ꯅꯨꯄꯥ ꯅꯍꯥ ꯈꯔ ꯂꯩꯔꯤꯕ ꯑꯗꯨꯅ ꯏꯁꯤꯡ ꯁꯅꯥꯕꯨꯟ ꯄꯨꯗꯨꯅ ꯂꯥꯛꯂꯤꯕ ꯂꯥꯏꯖꯒꯤ ꯂꯝꯕꯤ ꯊꯠꯇꯨꯅ ꯈꯔ ꯃꯨꯔꯞ ꯇꯧꯕ ꯅꯨꯄꯥ ꯑꯃ ꯌꯥꯎꯔꯤꯕꯗꯨꯅ ꯑꯁꯨꯝꯅ ꯍꯥꯏꯔꯛꯂꯝꯃꯤ. ꯂꯥꯏꯖ, ꯅꯤꯡꯉꯣꯜꯒꯤ ꯈ꯭ꯋꯥꯡꯗ ꯌꯦꯞꯂꯤꯕ ꯁꯅꯥꯕꯨꯟ ꯑꯗꯨꯗꯒꯤ ꯏꯁꯤꯡ ꯈꯤꯇ ꯊꯛꯆꯍꯧꯒꯦꯗꯅ. ꯄꯥꯈꯪ ꯑꯣꯏꯕ ꯑꯩꯍꯥꯛ ꯏꯁꯤꯡ ꯈꯧꯔꯥꯡꯕꯅ ꯉꯥꯎꯔꯦ. ꯂꯥꯏꯖ ꯅꯨꯄꯥꯁꯤꯡ ꯑꯗꯨꯗ ꯑꯣꯟꯁꯤꯟꯗꯨꯅ, ꯏꯕꯨꯡꯁꯤꯡ, ꯅꯆꯜꯂꯩꯒꯤ ꯂꯝꯕꯤ ꯊꯥꯗꯣꯛꯄꯤꯌꯨ. ꯀꯔꯤꯒꯤꯅꯣ ꯂꯩꯀꯥꯏꯒꯤ ꯅꯆꯜ ꯑꯩꯉꯣꯟꯗ ꯑꯗꯨꯝꯅ ꯀꯔꯦꯝꯅꯕꯤꯔꯤꯕꯗꯤ? ꯅꯨꯄꯥ ꯑꯃꯅ ꯑꯃꯨꯛ ꯍꯥꯏꯔꯛꯂꯝꯃꯤ. ꯂꯥꯏꯖ, ꯅꯪꯕꯨ ꯀꯔꯦꯝꯅꯕ ꯅꯠꯇꯦ. ꯅꯁꯛ ꯅꯇꯧ ꯐꯖꯕꯗꯨꯇ ꯅꯠꯇꯅ ꯅꯤꯡꯉꯣꯜ ꯂꯣꯏꯕꯤ ꯅꯪꯒꯤ ꯅꯤꯡꯗꯨ ꯌꯩꯅ ꯊꯥꯗꯣꯛꯂꯤꯕ ꯁꯝꯂꯥꯡ ꯑꯗꯨꯒꯤ ꯆꯤꯡꯍꯤ ꯃꯅꯝ ꯑꯗꯨꯗ ꯄꯥꯈꯪ ꯑꯣꯏꯕ ꯑꯩꯈꯣꯏꯒꯤ ꯊꯃꯣꯏ ꯑꯁꯦ ꯄꯨꯡꯁꯨꯝ ꯁꯨꯝꯈ꯭ꯔꯦ. ꯑꯩꯒꯤ ꯏꯕꯨꯡ ꯀꯅꯥꯁꯨ ꯂꯩꯇꯦ ꯍꯥꯏꯗꯨꯅ ꯅꯈꯣꯏꯅ ꯑꯩꯕꯨ ꯎꯁꯤꯠꯇ꯭ꯔꯤꯕ꯭ꯔꯥ? ꯅꯈꯣꯏ ꯈꯪꯒꯅꯤ ꯑꯩꯒꯤ ꯎꯄꯥ ꯅꯨꯄꯥꯗꯣ ꯍꯟꯊꯍꯜꯂꯛꯈꯤꯁꯅꯨ. ꯅꯨꯄꯥ ꯑꯃꯅ, ꯂꯥꯏꯖ, ꯑꯗꯨꯝꯅ ꯁꯥꯎꯒꯅꯨ. ꯅꯪꯗꯤ ꯁꯥꯎꯕꯅ ꯍꯦꯟꯅꯕꯨ ꯐꯖꯩ. ꯅꯪꯅ ꯑꯗꯨꯝꯅ ꯁꯥꯎꯔꯒ ꯄꯥꯈꯪ ꯑꯣꯏꯕ ꯑꯩꯈꯣꯏꯒꯤ ꯊꯃꯣꯏ ꯑꯁꯦ ꯍꯦꯟꯅ ꯑꯗꯨꯝ ꯂꯥꯡꯇꯛꯅꯍꯜꯂꯤ. ꯈꯔ ꯄꯤꯛꯇꯛ ꯇꯧꯕ ꯅꯨꯄꯥ ꯑꯃ ꯂꯦꯞꯂꯤꯕ ꯑꯗꯨꯅ ꯁꯥꯎꯅ ꯂꯦꯞꯇꯨꯅ ꯂꯩꯔꯤꯕ ꯂꯥꯏꯖꯒꯤ ꯃꯅꯥꯛꯇ ꯆꯪꯁꯤꯜꯂꯛꯇꯨꯅ, ꯂꯥꯏꯖ, ꯁꯦ ꯉꯥꯁꯤ ꯂꯧꯁꯜꯂꯨ. ꯑꯩꯅ ꯀꯩꯊꯦꯜꯗꯒꯤ ꯅꯪꯒꯤꯗꯃꯛꯇ ꯂꯩꯔꯛꯄꯅꯤ. ꯇꯥꯀꯥꯕ, ꯌꯥꯔꯅꯤ, ꯑꯩ ꯂꯧꯖꯔꯣꯏ. ꯑꯗꯨꯒꯤ ꯁꯔꯨꯛ ꯌꯨꯝꯗ ꯂꯩꯍꯧꯔꯤꯕ ꯁꯣꯜꯂꯕꯤ ꯏꯃꯥ ꯑꯗꯨꯕꯨ ꯍꯥꯎꯅ ꯊꯣꯡꯂꯒ ꯄꯤꯖꯕꯤꯔꯨꯆꯣ. ꯏꯃꯥꯁꯨ ꯄꯤꯖꯅꯤ, ꯅꯪꯁꯨ ꯄꯤꯖꯅꯤ. ꯁꯦ ꯂꯧꯁꯤꯜꯂꯨ. ꯑꯩꯅ ꯅꯪꯕꯨ ꯅꯨꯡꯁꯤꯗꯨꯅ ꯄꯤꯕꯅꯦꯕ. ꯇꯟꯖꯥ ꯑꯗꯨꯗ ꯃꯄꯥ ꯇꯣꯃꯥꯜꯗꯨ ꯊꯣꯡꯒꯥꯜꯂꯣꯝꯗ ꯊꯣꯔꯛꯂꯝꯃꯤ. ꯇꯣꯃꯥꯜ ꯊꯣꯛꯂꯛꯄ ꯎꯕꯗ ꯑꯗꯨꯋꯥꯏꯗ ꯂꯩꯔꯝꯕ ꯅꯨꯄꯥ ꯃꯌꯥꯝ ꯑꯗꯨ ꯂꯣꯏꯅ ꯆꯦꯟꯈꯤꯔꯝꯃꯤ. ꯑꯗꯨꯕꯨ ꯈꯥꯕꯗꯤ ꯂꯦꯞꯂꯤꯕ ꯑꯗꯨꯗꯒꯤ ꯃꯆꯤ ꯂꯦꯡꯗꯦ. ꯇꯣꯃꯥꯜ ꯃꯆꯥꯅꯨꯄꯤꯒꯤ ꯃꯅꯥꯛꯇ ꯆꯪꯁꯤꯜꯂꯛꯇꯨꯅ, ꯍꯩ, ꯀꯩꯗꯧꯔꯦ? ꯏꯁꯤꯡ ꯁꯣꯛꯄꯕꯨ ꯑꯗꯨꯛ ꯌꯥꯝꯅ ꯀꯨꯏꯕ꯭ꯔꯣ? ꯅꯃꯥꯅ ꯍꯜꯂꯛꯇꯦ ꯍꯥꯏꯗꯨꯅ ꯍꯥꯏꯍꯧꯕꯅꯤ. ꯈꯥꯕ ꯃꯥꯅ ꯄꯥꯏꯔꯤꯕ ꯉꯥꯗꯨ ꯇꯣꯃꯥꯜꯗ ꯑꯣꯏꯅ ꯄꯤꯔꯛꯇꯨꯅ, ꯈꯨꯔꯥ, ꯁꯦ ꯉꯥꯅꯤ, ꯂꯧꯁꯤꯜꯂꯨ. ꯇꯣꯃꯥꯜ ꯉꯥ ꯑꯆꯧꯕ ꯑꯗꯨ ꯎꯕꯗ ꯃꯃꯤꯠ ꯊꯛꯅ, ꯏꯁ, ꯃꯁꯤꯗꯤ ꯑꯣꯟꯊꯣꯛꯅ ꯆꯥꯎꯔꯦꯗ. ꯍꯥꯎꯈ꯭ꯔꯅꯤꯕꯣ ꯃꯁꯤꯗꯤ. ꯃꯁꯤꯕꯨ ꯀꯔꯤꯒꯤ ꯑꯩꯉꯣꯟꯗ ꯄꯤꯔꯤꯕꯅꯣ? ꯈꯨꯔꯥ, ꯂꯥꯏꯖꯒꯤꯗꯃꯛꯇ ꯑꯩꯅ ꯂꯩꯔꯛꯄꯅꯤ, ꯂꯧꯁꯤꯟꯕꯤꯌꯨ ꯈꯨꯔꯥ. ꯍꯥ, ꯑꯩꯈꯣꯏ ꯂꯥꯏꯖꯒꯤ ꯂꯩꯔꯛꯄꯅꯦ ꯍꯥꯏꯕ? ꯂꯥꯏꯖ ꯃꯥꯒꯤ ꯃꯄꯥꯗ ꯑꯣꯟꯁꯤꯟꯗꯨꯅ, ꯕꯥꯕꯥ, ꯉꯥꯗꯨ ꯂꯧꯕꯤꯒꯅꯨ, ꯄꯤꯊꯣꯛꯈꯣ. ꯅꯆꯥ ꯑꯗꯨꯝꯅ ꯇꯧꯕꯗꯣ ꯄꯥꯝꯖꯗꯦ. ꯍꯩꯃꯥ, ꯁꯤꯕꯨ ꯀꯩꯗꯧꯒꯦ? ꯃꯤꯅ ꯅꯨꯡꯁꯤꯗꯨꯅ ꯆꯥꯎ ꯍꯥꯏꯗꯨꯅ ꯄꯤꯕꯅꯤꯅꯦ. ꯕꯥꯕꯥ, ꯅꯆꯥꯅ ꯍꯥꯏꯖꯔꯤꯕꯁꯤꯅꯤ, ꯉꯥꯗꯨ ꯂꯧꯕꯤꯒꯅꯨ. ꯇꯣꯃꯥꯜ ꯁꯥꯎꯅ ꯃꯆꯥꯅꯨꯄꯤꯗ ꯂꯥꯎꯔꯛꯏ. ꯃꯁꯤ ꯑꯉꯥꯡꯁꯤꯗꯤ ꯑꯩꯒꯤ ꯆꯤꯟꯊꯛꯇꯒ ꯈꯨꯝꯕ ꯁꯥꯏꯅꯦ. ꯆꯠꯂꯣ, ꯌꯨꯝꯗ ꯊꯨꯅ ꯆꯠꯈ꯭ꯔꯣ ꯆꯠꯂꯣ. ꯂꯥꯏꯖ ꯃꯄꯥꯅ ꯑꯗꯨꯝꯅ ꯂꯥꯎꯔꯛꯄ ꯑꯗꯨꯗ ꯃꯌꯨꯝꯗ ꯀꯞꯇꯨꯅ ꯆꯦꯟꯁꯤꯜꯂꯛꯂꯤ. ꯏꯁꯤꯡ ꯌꯥꯎꯕ ꯁꯅꯥꯕꯨꯟ ꯑꯗꯨ ꯁꯨꯃꯥꯡꯗ ꯑꯗꯨꯝ ꯊꯅꯝꯗꯨꯅ ꯃꯥꯒꯤ ꯀꯥꯗ ꯆꯦꯟꯁꯤꯟꯈꯤ. ꯊꯣꯏꯅꯨ ꯃꯆꯥꯅꯨꯄꯤꯅ ꯀꯞꯂꯒ ꯆꯦꯟꯁꯤꯟꯈꯤꯕ ꯑꯗꯨ ꯎꯕꯗ ꯄꯥꯈꯠꯅ ꯃꯆꯥꯅꯨꯄꯤꯒꯤ ꯃꯅꯥꯛꯇ ꯆꯪꯂꯛꯂꯝꯃꯤ. ꯂꯥꯏꯖꯗꯣ ꯃꯥꯒꯤ ꯐꯃꯨꯡꯗ ꯐꯝꯂꯒ ꯀꯞꯇꯨꯅ ꯂꯩꯔꯝꯃꯤ. ꯊꯣꯏꯅꯨ ꯃꯆꯥꯅꯨꯄꯤꯒꯤ ꯅꯥꯛꯇ ꯆꯪꯁꯤꯟꯗꯨꯅ, ꯂꯥꯏꯖ, ꯀꯩꯗꯧꯔꯒꯦ ꯏꯆꯥꯕꯣ? ꯂꯥꯏꯖ ꯀꯞꯇꯨꯅ, ꯏꯃꯥ, ꯑꯩꯁꯤꯕꯨ ꯄꯥꯕꯅ ꯍꯦꯛ ꯄꯣꯛꯄ ꯃꯆꯥ ꯅꯠꯇꯕ꯭ꯔꯣ? ꯀꯩꯒꯤꯅꯣ ꯄꯥꯕꯅ ꯑꯩꯕꯨ ꯑꯁꯨꯛ ꯌꯥꯝꯅ ꯇꯥꯊꯤꯔꯤꯁꯤꯕꯣ? ꯀꯔꯤꯒꯤ ꯅꯪꯅ ꯑꯗꯨꯝꯅ ꯍꯥꯏꯔꯤꯕꯅꯣ? ꯅꯪꯁꯦ ꯅꯪꯒꯤ ꯄꯥꯕꯒ ꯑꯩꯒꯅ ꯍꯦꯛ ꯄꯣꯛꯆꯕ ꯑꯩꯈꯣꯏꯒꯤ ꯏꯆꯥꯅꯤꯅꯦꯍꯦ. ꯃꯤꯒꯤ ꯃꯄꯥꯗꯤ ꯃꯆꯥꯕꯨ ꯌꯥꯝꯅ ꯂꯨꯅ ꯅꯨꯡꯁꯤꯅ ꯇꯧꯕꯤ. ꯑꯩꯒꯤꯗꯤ ꯀꯗꯥꯏ? ꯉꯁꯤ ꯐꯥꯎꯕꯗ ꯄꯥꯕꯅ ꯑꯩꯕꯨ ꯏꯟꯊꯣꯛꯇꯨꯅ ꯑꯗꯨꯝ ꯊꯝꯕꯤ. ꯑꯩꯁꯨ ꯃꯄꯥ ꯑꯃꯒꯤ ꯃꯤꯅꯨꯡꯁꯤꯗꯣ ꯐꯪꯕ ꯄꯥꯝꯃꯦ. ꯀꯔꯤꯒꯤꯅꯣ ꯑꯩꯕꯨ ꯑꯄꯣꯛꯄ ꯃꯆꯥ ꯅꯠꯇꯕꯒꯨꯝꯅ ꯃꯤꯅꯨꯡꯁꯤ ꯑꯃꯠꯇ ꯎꯠꯄꯤꯗ꯭ꯔꯤꯕ? ꯑꯩꯒꯤ ꯂꯤꯠꯅꯅꯕ ꯐꯨꯔꯤꯠ ꯑꯃꯈꯛ ꯂꯩꯒꯦ ꯍꯥꯏꯕ ꯐꯥꯎ ꯕꯥꯕꯅ ꯑꯩꯉꯣꯟꯗ ꯌꯥꯝꯅ ꯁꯥꯎꯏ. ꯏꯃꯥꯒꯤ ꯕꯦꯝꯃ. ꯊꯣꯏꯅꯨ ꯃꯆꯥꯅꯨꯄꯤꯕꯨ ꯃꯊꯥꯗ ꯀꯣꯟꯁꯤꯟꯗꯨꯅ ꯅꯨꯡꯁꯤꯅ ꯊꯦꯝꯖꯤꯟꯕꯤ. ꯏꯆꯥꯒꯤꯗꯃꯛ ꯏꯃꯥ ꯂꯩꯔꯤꯁꯤꯗꯤ. ꯅꯪ ꯕꯕꯥꯁꯨ ꯏꯆꯥꯕꯨ ꯅꯨꯡꯁꯤꯔꯤꯕꯅꯤ. ꯃꯄꯥꯟ ꯊꯣꯡꯗ ꯑꯗꯨ ꯎꯠꯊꯣꯛꯇꯕꯒꯤ ꯋꯥꯅꯤ. ꯇꯣꯃꯥꯜ ꯃꯆꯥꯅꯨꯄꯤ ꯂꯥꯏꯖꯒꯤꯅꯤ ꯍꯥꯏꯕꯗ ꯀꯔꯤꯁꯨ ꯇꯧꯕꯤꯔꯝꯗꯦ. ꯂꯥꯏꯖꯒꯤꯗꯃꯛ ꯀꯔꯤꯒꯨꯝꯕ ꯄꯣꯠꯁꯛ ꯑꯃ ꯂꯩꯕ ꯐꯥꯎꯕ ꯑꯔꯦꯝꯕꯗ ꯄꯩꯁꯥ ꯃꯥꯡꯍꯜꯂꯤ ꯍꯥꯏꯅ ꯑꯗꯨꯃꯛ ꯁꯥꯎꯔꯝꯃꯤ. ꯂꯥꯏꯖꯅ ꯊꯕꯛ ꯁꯨꯗꯨꯅ ꯏꯃꯨꯡꯗ ꯄꯩꯁꯥ ꯄꯨꯁꯤꯜꯂꯛꯂꯕꯗꯤ ꯇꯣꯃꯥꯜꯗꯣ ꯍꯔꯥꯎꯏ. ꯂꯥꯏꯖ ꯄꯤꯁꯛ ꯄꯤꯛꯂꯤꯉꯩꯗꯒꯤ ꯍꯧꯅ ꯃꯄꯥꯒꯤ ꯃꯤꯅꯨꯡꯁꯤ ꯐꯪꯗꯅ ꯉꯁꯤꯁꯨ ꯑꯗꯨꯃꯛ ꯂꯩꯔꯤ.
ꯅꯣꯡꯃꯒꯤ ꯅꯨꯃꯤꯠ ꯑꯃꯅꯤ ꯇꯣꯃꯥꯜ ꯆꯤꯡꯗ ꯁꯤꯡ ꯆꯟꯕ ꯆꯠꯄꯗ ꯆꯤꯡꯗꯒꯤ ꯑꯣꯟꯊꯗꯨꯅ ꯃꯁꯥ ꯄꯨꯝꯕ ꯁꯣꯛꯂꯝꯃꯤ꯫ ꯃꯇꯝ ꯈꯔꯗꯤ ꯊꯕꯛ ꯁꯨꯕ ꯌꯥꯗꯅ ꯄꯣꯊꯥꯗꯨꯅ ꯃꯁꯥ ꯑꯗꯨ ꯐꯒꯠꯂꯛꯄ ꯉꯥꯏꯔꯝꯃꯤ꯫ ꯇꯣꯃꯥꯜꯅ ꯑꯅꯝꯕꯅ ꯏꯃꯨꯡ ꯑꯗꯨ ꯄꯨꯕ ꯑꯣꯏꯕꯅ ꯃꯍꯥꯛꯅ ꯊꯕꯛ ꯁꯨꯕ ꯌꯥꯈꯤꯗꯕꯗꯒꯤ ꯂꯥꯏꯖꯈꯣꯏꯒꯤ ꯏꯃꯨꯡ ꯑꯗꯨ ꯌꯥꯝꯅ ꯋꯥꯕ ꯍꯥꯏꯕꯗꯨ ꯑꯣꯏꯔꯝꯃꯤ꯫ ꯇꯣꯃꯥꯜꯕꯨ ꯂꯥꯌꯦꯡꯒꯗ꯭ꯔꯥ, ꯏꯃꯨꯡꯒꯤ ꯆꯦꯡ ꯆꯥꯛ ꯄꯨꯅꯅꯕꯕꯨ ꯍꯣꯠꯅꯒꯗ꯭ꯔꯥ ꯌꯥꯝꯅ ꯋꯥꯔꯝꯃꯤ꯫ ꯃꯥꯡꯒꯣꯟꯗ ꯇꯣꯃꯥꯜꯗꯨ ꯐꯛ ꯑꯃꯗ ꯍꯤꯞꯇꯨꯅ ꯂꯩꯔꯝꯃꯤ꯫ ꯐꯖꯅ ꯆꯠꯄ ꯈꯣꯠꯄ ꯉꯝꯗ꯭ꯔꯤ ꯇꯣꯃꯥꯜꯗꯨ ꯃꯅꯥꯛꯇ ꯂꯩꯔꯤꯕ ꯃꯥꯒꯤ ꯅꯨꯄꯤꯗ ꯑꯣꯟꯁꯤꯟꯗꯨꯅ, "ꯑꯩꯈꯣꯏꯒꯤ ꯆꯥꯛ ꯂꯣꯏꯗ꯭ꯔꯤꯕ꯭ꯔꯣ? ꯑꯩꯗꯤ ꯆꯥꯛ ꯂꯥꯝꯕꯅ ꯄꯨꯛꯁꯦ ꯀꯔꯤꯅꯣꯃ ꯇꯧꯔꯦ." ꯊꯣꯏꯅꯨꯗꯨ ꯋꯥꯈꯜ ꯁꯣꯟꯊꯅ, "ꯑꯌꯨꯛ ꯊꯣꯡꯅꯅꯕ ꯆꯦꯡ ꯑꯃꯠꯇ ꯂꯩꯇꯗꯅ ꯊꯣꯡꯗ꯭ꯔꯦꯗ ꯃꯣꯏ ꯕꯕꯥ." "ꯀꯩꯅꯣꯅꯦ ꯊꯣꯏꯅꯨ ꯅꯪꯅ ꯍꯥꯏꯔꯤꯗꯨꯕꯣ? ꯆꯦꯡ ꯂꯩꯇꯦ ꯍꯥꯏꯕ? ꯑꯩꯅ ꯆꯥꯛ ꯂꯥꯝꯂꯕ ꯀꯥꯟꯁꯤꯗ ꯅꯍꯥꯟꯋꯥꯏ ꯑꯩꯅ ꯑꯣꯟꯁꯤꯜꯂꯒ ꯊꯝꯈꯤꯕ ꯆꯦꯡꯁꯤꯡ ꯑꯗꯨꯗꯤ ꯂꯣꯏꯅ ꯂꯣꯏꯈ꯭ꯔꯕ꯭ꯔꯥ?" "ꯂꯣꯏꯈ꯭ꯔꯦꯗ ꯃꯈꯣꯏ ꯕꯕꯥ. ꯂꯥꯌꯦꯡꯅꯕ ꯍꯣꯠꯅꯕꯗ ꯈꯔ ꯑꯃꯁꯨ ꯇꯥꯏꯊꯣꯛꯈ꯭ꯔꯦ. ꯍꯧꯖꯤꯛ ꯈꯨꯠꯇ ꯁꯦꯜ ꯑꯃꯠꯇ ꯂꯩꯇꯦ꯫ ꯀꯔꯤꯅꯣ ꯑꯩꯅ ꯇꯧꯒꯗꯧꯔꯤꯕ ꯑꯁꯤꯕꯣ? ꯑꯁ ꯀꯝꯗꯧꯅꯤ ꯇꯧꯔꯤꯁꯤꯗꯤ? ꯑꯩꯅ ꯏꯈꯣꯡ ꯏꯈꯨꯠ ꯑꯁꯦ ꯆꯠꯄ ꯌꯥꯗꯨꯅ ꯊꯕꯛ ꯁꯨꯗꯨꯅ ꯄꯩꯁꯥ ꯇꯥꯜꯂꯨꯒꯅꯤ ꯍꯥꯏꯕꯁꯨ ꯅꯠꯇꯦ. ꯑꯩꯈꯣꯏꯕꯨ ꯆꯔꯥ ꯍꯦꯜꯂꯒ ꯁꯤꯕ ꯇꯥꯔꯤꯕ꯭ꯔꯥ? ꯌꯨꯝꯗ ꯃꯈꯣꯏ ꯕꯕꯥꯒꯤ ꯁꯦꯕꯥ ꯇꯧꯔꯤꯉꯩ ꯌꯨꯝꯒꯤ ꯊꯕꯛ ꯈꯔ ꯈꯔ ꯁꯨꯕ ꯅꯠꯇꯅ ꯃꯄꯥꯟ ꯊꯣꯛꯅ ꯊꯕꯛ ꯁꯨꯕꯁꯨ ꯉꯝꯗꯦ. ꯏꯪꯈꯣꯜꯗ ꯄꯣꯠꯆꯩ ꯈꯔ ꯊꯥꯕ ꯑꯁꯤꯁꯨ ꯌꯣꯟꯕꯗꯤ ꯂꯥꯏꯔꯗꯅ ꯑꯩꯈꯣꯏꯒꯤ ꯆꯥꯅꯅꯕ ꯐꯥꯎꯕ ꯀꯣꯟꯅꯗꯦ. ꯐꯤ ꯈꯔ ꯈꯔ ꯁꯥꯕꯁꯤꯅꯗꯤ ꯀꯣꯟꯅꯗꯦ. ꯏꯆꯥ ꯅꯨꯄꯥꯒꯤ ꯃꯍꯩ ꯇꯝꯕꯒꯤ ꯄꯩꯁꯥ ꯍꯨꯟꯅꯅꯕ ꯍꯣꯠꯅꯕꯗ ꯌꯥꯝꯅ ꯋꯥꯔꯦ. ꯂꯩꯀꯥꯏꯗꯒꯤ ꯈꯔ ꯄꯨꯔꯨꯆꯣꯗꯅ ꯁꯣꯏꯗꯅ ꯄꯤꯔꯛꯀꯅꯤ. ꯀꯗꯥꯏꯗꯒꯤꯅꯣ ꯍꯥꯟꯅꯒꯤ ꯃꯌꯥꯝ ꯄꯨꯁꯤꯟꯕ ꯑꯁꯤꯐꯥꯎꯕ ꯁꯤꯡꯗ꯭ꯔꯤ. ꯃꯁꯤꯗꯕꯨ ꯀꯅꯥꯗꯒꯤꯅꯣ? ꯑꯁ ꯑꯩꯅꯦ ꯍꯪꯂꯨꯒꯗꯕꯕꯨ ꯏꯀꯥꯏꯕ ꯑꯃ ꯌꯥꯎꯁꯤꯜꯂꯛꯂꯕꯅꯤ. ꯑꯗꯨ ꯑꯣꯏꯔꯒꯅ ꯑꯩꯈꯣꯏꯒꯤ ꯂꯥꯏꯖꯗ ꯉꯥꯎꯖꯕ ꯃꯈꯥ ꯂꯩꯀꯥꯏꯒꯤ ꯈꯥꯕ ꯍꯣꯏꯗ ꯍꯥꯏꯔꯨꯕꯗꯤ, "ꯍꯦꯔꯥ ꯃꯈꯣꯏ ꯕꯕꯥ, ꯅꯆꯥꯅꯨꯄꯤ ꯇꯥꯔꯕꯗꯤꯅꯦ ꯁꯣꯏꯗꯅ ꯋꯥꯊꯣꯛꯅꯕ ꯇꯥꯔꯤ." "ꯀꯔꯤꯒꯤ ꯋꯥꯊꯣꯛꯄꯅꯣ? ꯃꯍꯥꯛꯅ ꯅꯨꯄꯥ ꯑꯣꯏꯔꯝꯂꯕꯗꯤ ꯉꯁꯤ ꯑꯩꯈꯣꯏꯅ ꯋꯥꯔꯤꯕꯁꯦ ꯋꯥꯔꯝꯒꯗ꯭ꯔꯣ? ꯃꯍꯥꯛꯅ ꯅꯨꯄꯤ ꯑꯣꯏꯔꯝꯕꯒꯤꯅꯤ ꯑꯩꯈꯣꯏꯅ ꯉꯁꯤ ꯆꯔꯥ ꯍꯦꯟꯒꯗꯧꯔꯤꯕ ꯑꯁꯤ. ꯃꯥꯕꯨ ꯑꯩꯈꯣꯏꯅ ꯄꯣꯛꯄꯤꯔꯦꯗꯅ ꯄꯤꯁꯛ ꯄꯤꯛꯂꯤꯉꯩꯗꯒꯤ ꯍꯧꯖꯤꯛ ꯐꯥꯎꯕ ꯆꯥꯛ ꯄꯤꯖꯗꯨꯅ ꯊꯛꯂꯛꯂꯤ. ꯑꯩꯈꯣꯏꯅ ꯍꯥꯏꯕꯁꯨ ꯃꯍꯥꯛꯅ ꯌꯥꯕ ꯇꯥꯕꯅꯤ. ꯃꯍꯥꯛ ꯑꯁꯦ ꯑꯩꯈꯣꯏꯅ ꯍꯤꯡꯍꯜꯂꯤꯕꯅꯤꯅꯦꯍꯦ." "ꯀꯔꯤ ꯋꯥꯍꯩ ꯋꯥꯇꯥꯅꯣ ꯃꯈꯣꯏ ꯕꯕꯥ? ꯃꯁꯤꯗ ꯏꯆꯥ ꯂꯥꯏꯖꯒꯤ ꯀꯔꯤ ꯃꯔꯥꯜꯅꯣ? ꯃꯍꯥꯛꯀꯤ ꯃꯔꯥꯜ ꯍꯥꯏꯕꯕꯨ ꯅꯨꯄꯤ ꯑꯣꯏꯅ ꯄꯣꯛꯂꯛꯄ ꯃꯁꯦ ꯃꯍꯥꯛꯀꯤ ꯃꯔꯥꯜꯅꯤ. ꯃꯥꯁꯦ ꯑꯩꯈꯣই ꯋꯥꯅꯅꯕ ꯄꯣꯛꯂꯛꯄꯅꯤꯅꯦꯍꯦ. ꯑꯩꯈꯣꯏꯕꯨ ꯑꯣꯠꯄ ꯌꯥꯕ ꯑꯣꯠꯂꯝꯂꯒ ꯃꯌꯨꯝ ꯄꯥꯟꯊꯣꯛꯈꯤꯗꯨꯅ ꯌꯨꯝꯅꯥꯛ ꯁꯥꯒꯩ ꯑꯣꯟꯈꯤꯒꯗꯧꯔꯤꯕꯅꯤ. ꯃꯤꯒꯤ ꯑꯣꯏꯈꯤꯒꯗꯧꯔꯤꯕꯅꯤꯅꯦ. ꯏꯆꯥ ꯂꯥꯏꯖꯅ ꯑꯩꯈꯣꯏꯕꯨ ꯀꯌꯥꯝ ꯑꯣꯠꯂꯒꯦ? ꯃꯥꯗꯤ ꯃꯃꯥ ꯃꯄꯥ ꯑꯣꯏꯕ ꯑꯩꯈꯣꯏꯒꯤ ꯃꯇꯦꯡ ꯄꯥꯡꯕꯒꯤ ꯃꯁꯔꯨꯛꯇ ꯑꯣꯏꯔꯕꯅꯤ. ꯃꯥꯅ ꯄꯤꯛꯂꯤꯉꯩꯗꯒꯤ ꯍꯧꯖꯤꯛ ꯐꯥꯎꯕ ꯆꯥꯔꯤꯕ ꯆꯦꯡ ꯆꯥꯛ ꯃꯌꯥꯝ ꯑꯗꯨ ꯆꯥꯔꯝꯗ꯭ꯔꯕꯗꯤ ꯍꯧꯖꯤꯛ ꯐꯥꯎꯕ ꯂꯩꯗꯨꯅ ꯉꯁꯤ ꯆꯦꯡ ꯂꯩꯇꯕꯒꯤ ꯑꯋꯥꯕ ꯅꯪꯂꯤꯕꯁꯦ ꯅꯪꯂꯝꯂꯣꯏ. ꯃꯁꯤꯅꯤ ꯑꯣꯠꯄ ꯍꯥꯏꯔꯤꯕꯁꯦ, ꯃꯁꯤꯅꯤ. ꯏꯆꯥ ꯂꯥꯏꯖꯗꯤ ꯉꯁꯤ ꯐꯥꯎꯕ ꯆꯥꯛ ꯃꯕꯨꯛ ꯊꯟꯕꯣꯏ ꯊꯟꯗꯕꯣꯏꯇꯅꯤ ꯆꯥꯔꯤꯕ. ꯏꯆꯥ ꯑꯅꯤꯒꯤ ꯃꯔꯛꯇ ꯃꯈꯣꯏ ꯕꯕꯥꯅ ꯌꯦꯡꯂꯤꯕ ꯃꯤꯠꯌꯦꯡ ꯑꯗꯣ ꯑꯩꯗꯤ ꯌꯥꯅꯤꯡꯗꯦ. ꯏꯆꯥ ꯅꯨꯄꯥꯕꯨꯅ ꯄꯤꯛꯂꯤꯉꯩꯗꯒꯤ ꯑꯇꯣꯞꯄ ꯂꯝꯗ ꯄꯩꯁా ꯆꯪꯅ ꯂꯥꯏꯔꯤꯛ ꯇꯝꯕ ꯊꯥꯈꯤꯕ. ꯏꯆꯥ ꯅꯨꯄꯤꯕꯨꯅ ꯌꯨꯝ ꯑꯁꯤꯗ ꯃꯤꯅꯥꯏꯒꯨꯝꯅ ꯊꯝꯕꯤꯕ. ꯃꯁꯤꯗꯁꯨ ꯃꯈꯣꯏ ꯕꯕꯥꯅ ꯁꯤꯡꯊꯥꯕꯤꯗꯕ. ꯃꯈꯣꯏ ꯕꯕꯥꯅ ꯊꯋꯥꯏꯗꯒꯤꯁꯨ ꯍꯦꯟꯅ ꯅꯨꯡꯁꯤꯔꯤꯕ ꯅꯆꯥꯅꯨꯄꯥ ꯇꯥꯏꯕꯪ ꯑꯁꯦ ꯅꯨꯄꯤ ꯑꯩꯅ ꯄꯣꯛꯂꯤꯕꯅꯤ. ꯃꯈꯣꯏ ꯕꯕꯥꯅ ꯇꯥꯊꯤꯔꯤꯕ ꯅꯨꯄꯤ ꯑꯩꯅ ꯄꯣꯛꯄꯅꯤ." ꯊꯣꯏꯅꯨ, ꯅꯪꯒꯤꯁꯦ ꯑꯩꯅ ꯅꯥꯗꯨꯅ ꯂꯩꯔꯤ. ꯅꯪꯕꯨ ꯐꯨꯕ ꯉꯝꯂꯣꯏ ꯍꯥꯏꯗꯨꯅ ꯎꯁꯤꯠꯇ꯭ꯔꯤꯕ꯭ꯔꯣ ꯍꯥ? ꯅꯆꯥꯅꯨꯄꯥꯗꯤꯅꯦ ꯁꯅꯥꯅꯤ ꯁꯅꯥ. ꯑꯩꯅ ꯋꯥꯅ ꯁꯦꯝꯖꯗꯨꯅ ꯃꯇꯤꯛ ꯆꯥꯕ ꯃꯤꯁꯛ ꯑꯃ ꯑꯣꯏꯗꯨꯅ ꯑꯩꯒꯤ ꯂꯥꯏꯔꯕ ꯌꯨꯝ ꯑꯁꯤꯕꯨ ꯅꯨꯡꯉꯥꯏꯍꯟꯒꯗꯧꯔꯤꯕ. ꯃꯇꯤꯛ ꯆꯥꯔꯦ, ꯊꯕꯛ ꯇꯧꯔꯦ ꯍꯥꯏꯗꯅ ꯑꯩꯈꯣꯏꯕꯨ ꯊꯥꯗꯣꯛꯂꯝꯗꯨꯅ ꯃꯍꯥꯛꯇꯤ ꯆꯠꯂꯣꯏ. ꯏꯃꯧ ꯄꯨꯁꯤꯜꯂꯛꯇꯨꯅ ꯁꯣꯜꯂꯕ ꯃꯃꯥ ꯃꯄꯥ ꯑꯣꯏꯕ ꯑꯩꯈꯣꯏꯕꯨ ꯁꯤꯗ꯭ꯔꯤꯕ ꯐꯥꯎꯕ ꯁꯦꯕꯥ ꯇꯧꯕꯤꯒꯗꯧꯔꯤꯕꯅꯤ. ꯅꯆꯥꯅꯨꯄꯤ ꯑꯁꯤꯅ ꯑꯩꯈꯣꯏꯒꯤ ꯁꯦꯕꯥ ꯇꯧꯒꯗꯕ ꯅꯠꯇꯦ. ꯃꯍꯥꯛꯇꯤꯅꯦ ꯃꯤꯒꯤ ꯃꯌꯨꯝꯗ ꯆꯠꯇꯨꯅ ꯃꯤꯒꯤ ꯃꯃꯥ ꯃꯄꯥ ꯑꯗꯣ ꯁꯦꯕꯥ ꯇꯧꯔꯨꯒꯗꯧꯔꯤꯕꯅꯤ. ꯃꯁꯤꯗꯕꯨ ꯑꯩꯅ ꯃꯥꯒꯤꯗꯃꯛ ꯀꯔꯤꯕꯨ ꯍꯣꯠꯅꯐꯝ ꯊꯣꯛꯄꯒꯦ?" ꯊꯣꯏꯅꯨ ꯃꯄꯨꯔꯣꯏꯕꯒꯤ ꯋꯥ ꯑꯗꯨꯗ ꯁꯥꯎꯅꯤꯡꯕꯅ ꯈꯨꯝꯒꯦ ꯍꯥꯏꯗꯨꯅ ꯇꯧꯏ. ꯑꯗꯨꯕꯨ ꯁꯨꯃꯥꯡꯂꯣꯝꯗ ꯃꯆꯥꯅꯨꯄꯤ ꯂꯥꯏꯖꯅ ꯆꯪꯂꯛꯄꯗꯨ ꯎꯕꯗ ꯃꯍꯥꯛ ꯆꯞ ꯂꯦꯞꯄꯤ. ꯂꯥꯏꯖ ꯃꯃꯥꯒ ꯃꯄꯥꯒꯒꯤ ꯃꯅꯥꯛꯇ ꯆꯪꯂꯛꯇꯨꯅ, "ꯁꯦ ꯆꯦꯡꯅꯦ ꯏꯃꯥ, ꯆꯥꯛ ꯊꯣꯡꯉꯨꯔꯣ." ꯊꯣꯏꯅꯨ ꯃꯆꯥꯅꯨꯄꯤ ꯂꯥꯏꯖꯗ ꯅꯨꯡꯉꯥꯏꯇꯅ ꯌꯦꯡꯂꯒ,
ꯅꯪꯗꯤ ꯀꯗꯥꯏꯗꯒꯤ ꯆꯦꯡꯅꯣ? ꯏꯃꯥꯅ ꯊꯤꯕ ꯐꯥꯎꯕ ꯐꯪꯗ꯭ꯔꯒ? ꯑꯩ ꯂꯩꯔꯤꯉꯩꯗ ꯏꯃꯥꯒ ꯄꯥꯕꯒꯕꯨ ꯆꯔꯥ ꯍꯦꯜꯍꯟꯒꯗ꯭ꯔꯣ? ꯑꯋꯥꯡꯂꯣꯝꯒꯤ ꯏꯅꯦꯇꯣꯟ ꯍꯣꯏꯗꯒꯤ ꯂꯧꯔꯛꯄꯅꯤ. ꯉꯁꯤ ꯑꯩ ꯃꯈꯣꯏꯒꯤ ꯂꯧ ꯀꯨꯝꯃꯨꯗꯣꯏꯅꯤ. ꯀꯔꯤ ꯍꯥꯏꯕ? ꯏꯆꯥꯕꯨ ꯂꯧ ꯀꯨꯝꯒꯗꯧꯔꯕ? ꯂꯧ ꯀꯨꯝꯕꯕꯨ ꯀꯩꯗꯧꯔꯒꯦ ꯏꯃꯥ? ꯃꯤꯁꯨ ꯂꯣꯏꯅ ꯀꯨꯝꯅꯩꯁꯤꯗꯤ. ꯆꯠꯂꯣ, ꯄꯨꯡꯁꯨ ꯐꯅꯌꯥꯝ ꯊꯦꯡꯉꯝꯃꯅꯤ. ꯆꯥꯛ ꯊꯣꯡꯗꯣꯛꯎꯔꯣ. ꯉꯥꯏꯍꯥꯛ ꯂꯩꯔꯗꯤ ꯀꯧꯕ ꯂꯥꯛꯑꯅꯤꯌꯦ. ꯍꯣꯏ ꯍꯣꯏ, ꯏꯃꯥ ꯆꯥꯛ ꯊꯣꯡꯕꯤꯔꯨꯔꯒꯦ. ꯊꯣꯏꯅꯨꯗꯨ ꯏꯃꯨꯡꯂꯣꯝꯗ ꯆꯪꯈ꯭ꯔꯦ. ꯂꯥꯏꯖ ꯃꯄꯥꯗ ꯑꯣꯟꯁꯤꯟꯗꯨꯅ, ꯕꯥꯕꯥ, ꯅꯁꯥ ꯈꯔ ꯅꯨꯡꯉꯥꯏꯔꯕꯣ? ꯇꯣꯃꯥꯜ ꯃꯆꯥꯅꯨꯄꯤꯅ ꯍꯪꯂꯤꯕꯗꯨ ꯆꯨꯝꯅ ꯈꯨꯝꯂꯛꯇꯦ ꯁꯥꯎꯅ. ꯀꯔꯤꯒꯤꯅꯣ ꯅꯪꯅ ꯃꯗꯨ ꯍꯪꯂꯤꯕꯗꯤ? ꯍꯥ? ꯆꯠꯂꯣ, ꯅꯁꯛꯇꯨ ꯌꯦꯡꯅꯤꯡꯗꯦ. ꯏꯃꯨꯡꯗ ꯆꯪꯈ꯭ꯔꯣ ꯆꯠꯂꯣ. ꯅꯪ ꯑꯃ ꯂꯩ ꯍꯥꯏꯗꯅ ꯀꯩꯗꯧꯅꯗꯣꯔꯤꯒꯦ? ꯅꯪꯅ ꯈꯟꯅꯔꯤꯕꯁꯦ ꯆꯥꯕ ꯈꯛꯇꯅꯤ. ꯍꯧꯖꯤꯛꯇꯤ ꯑꯩꯅ ꯁꯣꯛꯇꯨꯅ ꯅꯥꯗꯨꯅ ꯂꯩꯔꯕꯅꯤꯅ ꯏꯃꯨꯡ ꯑꯁꯤꯒꯤ ꯐꯤꯕꯝꯁꯨ ꯌꯥꯝꯅ ꯁꯣꯛꯆꯤꯜꯂꯦ. ꯑꯩꯒꯤ ꯏꯆꯥ ꯇꯥꯏꯕꯪ ꯑꯗꯨꯁꯨ ꯑꯩꯅ ꯄꯩꯁా ꯊꯥꯕ ꯉꯝꯗ꯭ꯔꯕꯅꯤꯅ ꯃꯍꯩ ꯇꯝꯕ ꯂꯣꯏꯗꯅ ꯊꯣꯔꯛꯂꯒꯦ ꯍꯥꯏꯅ ꯄꯥꯎ ꯄꯤꯔꯛꯂꯦ. ꯃꯁꯤꯗ ꯅꯪꯗꯤ ꯍꯔꯥꯎꯔꯝꯒꯅꯤꯅꯦ. ꯍꯥ? ꯆꯠꯂꯣ, ꯅꯁꯛꯇꯨ ꯌꯦꯡꯅꯤꯡꯗꯦ, ꯆꯠꯂꯣ. ꯂꯥꯏꯖ ꯃꯄꯥꯅ ꯊꯤꯅ ꯆꯩꯔꯕꯁꯨ ꯅꯣꯛꯃꯤ ꯇꯧꯗꯨꯅ, ꯕꯥꯕꯥ, ꯁꯤꯗꯒꯤꯗꯤ ꯑꯩ ꯊꯕꯛ ꯅꯨꯡꯇꯤꯒꯤ ꯁꯨꯔꯗꯣꯏꯅꯤ. ꯑꯗꯩꯁꯨ ꯄꯩꯁꯥ ꯃꯌꯥꯝ ꯇꯥꯜꯂꯗꯣꯏꯅꯤ. ꯏꯃꯨꯡ ꯑꯁꯤꯒꯤ ꯋꯥꯠꯇꯅꯕ ꯅꯆꯥꯅ ꯁꯣꯏꯗꯅ ꯍꯣꯠꯅꯒꯅꯤ. ꯑꯗꯨꯒ ꯑꯩꯈꯣꯏ ꯇꯥꯏꯕꯪꯒꯤ ꯃꯍꯩ ꯇꯝꯕꯒꯤ ꯄꯩꯁꯥꯕꯨꯁꯨ ꯑꯩꯅ ꯋꯥꯠꯇꯅꯕ ꯊꯥꯒꯅꯤ. ꯅꯆꯥ ꯂꯥꯏꯖꯕꯨ ꯊꯥꯖꯋꯣ ꯕꯥꯕꯥ. ꯇꯣꯃꯥꯜ ꯈꯨꯝꯗꯦ. ꯃꯃꯥꯏ ꯑꯗꯨ ꯂꯩꯊꯣꯛꯇꯨꯅ ꯂꯩꯈꯤ. ꯂꯥꯏꯖ ꯃꯥꯒꯤ ꯃꯄꯥꯒꯤ ꯃꯇꯧ ꯑꯗꯨꯗ ꯃꯈꯥ ꯇꯥꯕ ꯉꯝꯗ ꯇꯨꯃꯤꯟꯅ ꯏꯃꯨꯡꯗ ꯆꯪꯈꯤ. ꯅꯨꯃꯤꯠ ꯑꯁꯤꯗꯒꯤ ꯂꯥꯏꯖ ꯂꯩꯀꯥꯏꯒꯤ ꯑꯐꯪ ꯊꯕꯛ ꯁꯨꯕ ꯍꯧꯈꯤ. ꯅꯨꯃꯤꯠ ꯈꯨꯗꯤꯡ ꯂꯧ ꯀꯨꯝꯕꯁꯨ ꯂꯦꯞꯈꯤꯗꯦ. ꯅꯨꯃꯤꯠ ꯆꯨꯞꯄ ꯑꯃ ꯂꯧ ꯀꯨꯝꯂꯨꯔꯒꯁꯨ ꯃꯍꯥꯛ ꯅꯨꯃꯤꯗꯥꯡ ꯄꯣꯊꯥꯗꯨꯅ ꯂꯩꯔꯝꯗꯦ. ꯃꯈꯣꯏꯒꯤ ꯃꯥꯡꯒꯣꯜꯗ ꯂꯩꯔꯤꯕ ꯐꯤꯁꯥꯈꯣꯜ ꯃꯆꯥ ꯑꯗꯨꯗ ꯑꯗꯨꯃꯛ ꯑꯍꯤꯡ ꯊꯦꯡꯅ ꯐꯥꯎꯕ ꯐꯤ ꯁꯥꯏ. ꯆꯥꯕꯣꯏ ꯆꯥꯗꯕꯣꯏ, ꯇꯨꯝꯕꯣꯏ ꯇꯨꯝꯗꯕꯣꯏ ꯄꯩꯁꯥ ꯇꯥꯜꯂꯤ. ꯃꯗꯨꯗꯒꯤ ꯐꯪꯂꯛꯄ ꯄꯩꯁꯥ ꯑꯗꯨꯅ ꯏꯃꯨꯡꯒꯤ ꯑꯃꯗꯤ ꯃꯧꯄꯥ ꯅꯨꯄꯥꯒꯤ ꯄꯩꯁꯥ ꯊꯥꯔꯝꯃꯤ. ꯅꯣꯡꯃꯒꯤ ꯅꯨꯃꯤꯠ ꯑꯃꯅꯤ. ꯅꯨꯃꯤꯗꯥꯡ ꯊꯦꯡꯂꯕ ꯃꯇꯝꯅꯤ. ꯊꯣꯏꯅꯨ ꯇꯨꯝꯂꯨꯕꯗꯒꯤ ꯃꯤꯀꯞ ꯊꯣꯛꯂꯛꯇꯨꯅ ꯃꯄꯥꯟꯗ ꯊꯣꯔꯛꯂꯝꯃꯤ. ꯃꯆꯥꯅ ꯐꯤ ꯁꯥꯕꯒꯤ ꯃꯈꯣꯜ ꯇꯥꯕꯗꯒꯤꯅꯤ ꯃꯍꯥꯛꯅ ꯊꯣꯔꯛꯂꯤꯕꯗꯨ. ꯊꯣꯏꯅꯨ ꯐꯤ ꯁꯥꯗꯨꯅ ꯂꯩꯔꯤꯕ ꯃꯆꯥꯅꯨꯄꯤꯒꯤ ꯃꯅꯥꯛꯇ ꯆꯪꯁꯤꯟꯗꯨꯅ, ꯏꯃꯥꯒꯤ ꯂꯥꯏꯖ, ꯑꯍꯤꯡꯁꯦ ꯐꯅ ꯌꯥꯝꯅ ꯊꯦꯡꯖꯤꯟꯈ꯭ꯔꯦ. ꯅꯪꯕꯨ ꯇꯨꯝꯅꯅꯕ ꯇꯧꯔꯣ ꯂꯥꯛꯑꯣꯅꯦꯍꯦ. ꯅꯁꯥꯗꯨꯕꯨ ꯋꯥꯗ꯭ꯔꯤꯕꯔꯣ? ꯑꯌꯨꯛ ꯅꯨꯡꯊꯤꯜꯗꯅ ꯁꯥꯈ꯭ꯔꯕ ꯅꯨꯡꯁꯥ ꯃꯔꯛ ꯑꯗꯨꯗ ꯏꯆꯥꯅ ꯂꯧ ꯀꯨꯝꯂꯨꯔꯤ. ꯑꯗꯨꯒ ꯍꯜꯂꯛꯏ. ꯉꯥꯏꯍꯥꯛꯇ ꯐꯥꯎꯕ ꯄꯣꯊꯥꯕ ꯀꯧꯕ ꯂꯩꯇꯦ. ꯏꯃꯥ, ꯂꯣꯏꯗꯣꯔꯦ. ꯐꯤꯁꯤꯃꯇꯪ ꯂꯣꯏꯊꯣꯛꯑꯝꯒꯦꯅ ꯇꯧꯕꯅꯤ. ꯅꯧꯖꯔꯤꯕ ꯏꯆꯥꯁꯦ ꯉꯁꯤꯗꯤ ꯏꯃꯨꯡ ꯑꯁꯤꯗ ꯄꯣꯛꯂꯨꯕꯗꯒꯤ ꯋꯥꯔꯦꯀꯣ. ꯊꯣꯏꯅꯨ ꯃꯃꯤꯠꯇꯒꯤ ꯁꯤꯟꯊꯔꯛꯂꯤꯕ ꯃꯄꯤ ꯑꯗꯨꯕꯨ ꯏꯜꯂꯤꯕ ꯐꯤ ꯑꯗꯨꯒꯤ ꯐꯤꯖꯤꯗꯨꯅ ꯐꯠ ꯇꯩꯊꯣꯛꯏ. ꯂꯥꯏꯖ ꯃꯃꯥꯗ ꯅꯨꯡꯁꯤꯅ ꯌꯦꯡꯗꯨꯅ, ꯀꯩꯒꯤ ꯏꯃꯥꯅ ꯑꯗꯨꯝꯅ ꯅꯆꯥꯒꯤ ꯃꯥꯡꯗ ꯀꯞꯂꯤꯕꯅꯣ? ꯀꯞꯄꯒꯤ ꯃꯍꯨꯠ ꯅꯆꯥꯗ ꯊꯧꯅꯥ ꯑꯣꯏꯅ ꯍꯥꯞꯄꯤꯌꯨ. ꯑꯩ ꯋꯥꯗꯦ ꯏꯃꯥ, ꯑꯩ ꯋꯥꯗꯦ. ꯅꯨꯄꯤ ꯑꯣꯏꯖꯔꯕꯁꯨ ꯀꯗꯥꯏ ꯐꯥꯎꯕ ꯇꯧꯕ ꯉꯝꯕꯒꯦ ꯍꯥꯏꯕꯗꯣ ꯑꯩꯅ ꯄꯥꯕꯗ ꯁꯣꯏꯗꯅ ꯎꯠꯀꯅꯤ. ꯅꯣꯡꯃꯗꯤ ꯁꯣꯏꯗꯅ ꯄꯥꯕꯅ ꯑꯩꯕꯨ ꯅꯨꯡꯁꯤꯕꯤꯔꯛꯀꯅꯤ. ꯀꯥꯟꯅꯗ꯭ꯔꯦ ꯍꯥꯏꯅ ꯈꯜꯂꯤꯕ ꯃꯆꯥ ꯑꯩꯕꯨ ꯀꯌꯥꯃꯨꯛ ꯌꯥꯝꯅ ꯄꯥꯕꯒꯤ ꯃꯐꯝꯗ ꯀꯥꯟꯅꯩ ꯍꯥꯏꯕꯁꯦ ꯑꯩꯅ ꯄꯥꯕꯗ ꯎꯠꯀꯅꯤ. ꯑꯩꯅ ꯁꯣꯏꯗꯅ ꯎꯠꯀꯅꯤꯌꯦ. ꯏꯃꯥꯒꯤ ꯏꯕꯦꯝꯃ, ꯅꯃꯥ ꯑꯩꯅ ꯂꯥꯏꯔꯕ ꯑꯣꯏꯔꯨꯕꯅ ꯏꯆꯥꯒꯤ ꯅꯤꯡꯕꯁꯨ ꯊꯨꯡꯍꯟꯕ ꯉꯝꯗ꯭ꯔꯤ. ꯌꯨꯝ ꯑꯁꯤꯗ ꯄꯣꯛꯂꯨꯕꯅ ꯅꯍꯥꯛ ꯂꯥꯏꯕꯛ ꯊꯤꯕ ꯍꯥꯏꯕꯗꯣ ꯑꯣꯏꯔꯕꯅꯤ. ꯏꯃꯥ, ꯑꯩꯅ ꯀꯔꯤꯒꯨꯝꯕ ꯑꯃꯠꯇꯕꯨ ꯈꯜꯂꯛꯂꯨꯗꯦ. ꯄꯥꯕꯅ ꯇꯥꯏꯕꯪ ꯅꯨꯡꯁꯤꯕꯕꯨ ꯑꯩꯅꯁꯨ ꯑꯩꯒꯤ ꯏꯄꯥꯕꯨ ꯌꯥꯝꯅ ꯅꯨꯡꯁꯤꯏ. ꯇꯥꯏꯕꯪꯗ ꯍꯣꯠꯅꯔꯤꯕ ꯑꯁꯤꯒꯨꯝꯅ ꯑꯩꯉꯣꯟꯗ ꯍꯣꯠꯅꯕꯤꯗꯦ ꯍꯥꯏꯗꯨꯅ ꯑꯩ ꯁꯥꯎꯗꯦ ꯏꯃꯥ. ꯇꯥꯏꯕꯪꯒꯤ ꯐꯤꯖꯣꯜ ꯐꯖꯕ ꯂꯩ ꯍꯥꯏꯗꯨꯅ ꯑꯩꯒꯤꯗꯤ ꯂꯩꯕꯤꯗꯦ ꯍꯥꯏꯅ ꯋꯥꯔꯧꯕꯁꯨ ꯂꯩꯇꯦ. ꯑꯩꯒꯤ ꯎꯄꯥꯅ ꯃꯅꯤꯡ ꯊꯨꯡꯖꯕ ꯑꯗꯨꯅꯤ. ꯃꯆꯦ ꯑꯩꯅ ꯄꯥꯝꯕꯁꯨ ꯑꯩꯅ ꯈ꯭ꯋꯥꯏꯗꯒꯤ ꯀꯜꯂꯛꯄ ꯍꯥꯏꯔꯗꯤ ꯄꯥꯕꯒ ꯑꯩꯒꯒꯤ ꯑꯁꯦꯡꯕ ꯃꯤꯅꯨꯡꯁꯤ ꯑꯗꯨꯅꯤ ꯏꯃꯥ. ꯅꯆꯥꯒꯤ ꯊꯃꯣꯏꯅ ꯏꯈꯧ ꯂꯥꯡꯂꯤꯕꯁꯦ ꯃꯗꯨ ꯈꯛꯇꯅꯤ. ꯏꯃꯥꯒꯤ ꯂꯥꯏꯖ. ꯃꯇꯝ ꯈꯔꯒꯤ ꯃꯇꯨꯡꯅꯤ. ꯇꯣꯃꯥꯜꯁꯨ ꯅꯥꯕ ꯈꯔ ꯐꯔꯛꯂꯦ. ꯆꯠꯄ ꯈꯣꯠꯄ ꯂꯣꯏꯅ ꯉꯝꯂꯛꯂꯦ. ꯂꯥꯏꯖ ꯏꯃꯨꯡꯗꯒꯤ ꯄꯩꯁꯥ ꯈꯔ ꯄꯨꯗꯨꯅ ꯊꯣꯔꯛꯂꯝꯃꯤ. ꯊꯣꯏꯅꯨꯒ ꯇꯣꯃꯥꯜꯒꯁꯨ ꯃꯄꯥꯟꯗ ꯂꯩꯔꯝꯃꯤ. ꯂꯥꯏꯖ ꯃꯄꯥꯗ ꯑꯣꯟꯁꯤꯟꯗꯨꯅ, ꯕꯥꯕꯥ, ꯇꯥꯏꯕꯪꯒꯤ ꯄꯩꯁꯥ ꯊꯥꯅꯤ ꯍꯥꯏꯕꯗꯣ ꯁꯤꯗ ꯂꯩꯔꯤ. ꯇꯣꯃꯥꯜ ꯃꯆꯥꯅ ꯄꯤꯔꯛꯂꯤꯕ ꯄꯩꯁꯥ ꯑꯗꯨꯕꯨ ꯂꯧꯁꯤꯟꯗꯨꯅ ꯉꯁꯤꯗꯤ ꯌꯥꯝꯅ ꯊꯥꯖꯗꯅ ꯇꯣꯃꯥꯜꯅ ꯃꯆꯥꯅꯨꯄꯤ ꯂꯥꯏꯖꯗ ꯍꯥꯏꯔꯛꯏ. ꯏꯆꯥꯕꯨꯁꯨ ꯑꯩꯅ ꯑꯋꯣꯡ ꯑꯋꯨꯟ ꯆꯥꯎꯅ ꯇꯝꯗꯨꯅ ꯁꯣꯏꯗꯅ ꯂꯨꯍꯣꯡꯕꯤꯒꯅꯤꯗ. ꯏꯄꯥꯅ ꯂꯥꯏꯔꯕ ꯑꯣꯏꯕꯅ ꯏꯆꯥꯕꯨ ꯂꯥꯏꯔꯤꯛ ꯇꯝꯕꯁꯨ ꯉꯝꯍꯟꯗ꯭ꯔꯦꯗ. ꯕꯥꯕꯥ, ꯅꯣꯡꯃ ꯅꯤꯅꯤ ꯑꯁꯤꯗ
ꯅꯨꯄꯥ ꯑꯗꯨꯁꯨ ꯊꯣꯔꯛꯂꯅꯤ ꯊꯕꯛ ꯑꯃ ꯐꯪꯗꯦ ꯍꯥꯏꯅꯁꯨ ꯇꯥꯏ ꯃꯁꯤꯗꯒꯤꯗꯤ ꯑꯩꯈꯣꯏꯒꯤ ꯏꯃꯨꯡ ꯑꯁꯦ ꯅꯨꯡꯉꯥꯏꯔꯗꯕꯅꯤꯀꯣ ꯇꯣꯃꯥꯜ ꯊꯣꯏꯅꯨꯗ ꯑꯃꯨꯛ ꯑꯣꯟꯁꯤꯟꯗꯨꯅ ꯊꯣꯏꯅꯨ ꯑꯩ ꯆꯠꯂꯨꯈꯤꯒꯦ ꯋꯥꯗꯣ ꯍꯥꯏꯔꯝꯂꯒ ꯇꯣꯃꯥꯜꯁꯨ ꯊꯣꯡꯒꯥꯜꯂꯣꯝꯗ ꯊꯣꯛꯈ꯭ꯔꯦ ꯂꯥꯏꯖꯗꯨ ꯉꯁꯤꯗꯤ ꯈꯔ ꯍꯔꯥꯎꯅ ꯏꯃꯨꯡꯂꯣꯝꯗ ꯆꯦꯟꯁꯤꯟꯈꯤ ꯊꯣꯏꯅꯨ ꯃꯍꯥꯛꯇꯣ ꯃꯥꯡꯒꯣꯜ ꯑꯗꯨꯗ ꯑꯗꯨꯝ ꯂꯦꯞꯍꯧꯗꯨꯅ ꯃꯊꯟꯇ ꯃꯆꯤꯟꯗ ꯁꯣꯟꯖꯩ ꯑꯃꯨꯛꯇ ꯇꯥꯅꯤ ꯍꯥꯏꯕ ꯊꯥꯖꯔꯨꯗ꯭ꯔꯕ ꯋꯥꯅꯤ ꯃꯈꯣꯏ ꯕꯕꯥꯅ ꯍꯥꯏꯔꯝꯂꯤꯕꯁꯦ ꯊꯃꯣꯏꯗꯒꯤ ꯍꯥꯏꯔꯛꯂꯤꯕ ꯋꯥꯔꯦ ꯅꯠꯇ꯭ꯔꯒꯅ ꯃꯆꯥꯅꯨꯄꯤ ꯑꯁꯤꯗꯒꯤ ꯄꯩꯁꯥ ꯂꯧꯕ ꯌꯥꯅꯅꯕ ꯍꯥꯏꯔꯤꯕ ꯋꯥ ꯑꯣꯏꯔꯕ ꯖꯥꯠꯂ ꯏꯆꯥ ꯂꯥꯏꯖꯁꯦ ꯃꯄꯥ ꯃꯍꯥꯛꯅ ꯃꯔꯝ ꯑꯣꯏꯔꯒ ꯅꯨꯡꯉꯥꯏꯐꯝ ꯈꯪꯍꯟꯗ꯭ꯔꯕꯅꯤ ꯑꯁꯨꯛ ꯋꯥꯅ ꯅꯨꯄꯤ ꯃꯆꯥ ꯃꯥꯅ ꯍꯣꯠꯅꯖꯔꯤꯕꯁꯦ ꯈꯖꯤꯛ ꯐꯥꯎꯕ ꯁꯤꯡꯊꯥꯕꯤꯗꯦ ꯃꯁꯥꯅ ꯁꯨꯔꯒ ꯇꯥꯟꯖꯔꯕꯁꯨ ꯃꯥꯒꯤꯅꯤ ꯍꯥꯏꯗꯨꯅ ꯂꯨꯄꯥ 10 ꯐꯥꯎꯕ ꯆꯥꯊꯣꯛꯄ ꯅꯠꯇꯦ ꯏꯃꯨꯡ ꯑꯁꯤꯒꯤ ꯃꯧꯄꯥꯒꯤ ꯍꯣꯠꯅꯕꯗ ꯃꯈꯣꯏꯒꯨꯝꯕ ꯑꯁꯤꯗꯤ ꯃꯃꯤꯠꯇ ꯃꯆꯥ ꯑꯃꯠꯇ ꯎꯍꯟꯗ꯭ꯔꯒ ꯈꯪꯒꯗꯕꯅꯤ ꯅꯨꯄꯤ ꯑꯩꯈꯣꯏꯕꯨ ꯑꯁꯨꯛ ꯇꯥꯊꯤꯕ ꯂꯥꯏꯖꯒꯤ ꯃꯄꯥꯁꯨ ꯃꯌꯨꯝꯗ ꯍꯜꯂꯛꯂꯦ ꯊꯕꯛ ꯃꯆꯥ ꯑꯃꯁꯨ ꯇꯧꯖꯔꯦ ꯂꯥꯏꯖꯍꯣꯏꯒꯤ ꯏꯃꯨꯡ ꯑꯗꯣ ꯍꯥꯟꯅꯗꯒꯤ ꯈꯔ ꯅꯨꯡꯉꯥꯏꯕ ꯏꯃꯨꯡ ꯍꯥꯏꯕꯗꯨꯁꯨ ꯑꯣꯏꯔꯦ ꯂꯥꯏꯖꯁꯨ ꯍꯥꯟꯅ ꯁꯨꯔꯝꯕ ꯊꯕꯛꯁꯤꯡ ꯑꯗꯣ ꯍꯧꯖꯤꯛꯇꯤ ꯈꯔ ꯂꯦꯞꯂꯦ ꯅꯣꯡꯃꯗꯤ ꯏꯈꯪ ꯈꯪꯍꯧꯗꯅ ꯂꯥꯏꯖꯗꯣ ꯃꯁꯥ ꯌꯥꯝꯅ ꯀꯟꯅ ꯉꯝꯂꯛꯂꯝꯗꯦ ꯃꯁꯥ ꯑꯗꯨ ꯊꯛ ꯊꯛ ꯅꯤꯛꯄ ꯃꯈꯩ ꯅꯥꯗꯨꯅ ꯂꯩꯔꯝꯃꯤ ꯊꯣꯏꯅꯨ ꯃꯆꯥꯅꯨꯄꯤꯅ ꯑꯗꯨꯛ ꯀꯟꯅ ꯃꯁꯥ ꯉꯝꯂꯛꯇ꯭ꯔꯕ ꯑꯗꯨꯗꯗꯤ ꯄꯥꯈꯠꯂꯗꯨꯅ ꯃꯆꯥꯅꯨꯄꯥ ꯇꯥꯏꯕꯪꯗ ꯑꯣꯟꯁꯤꯟꯗꯨꯅ ꯏꯃꯥꯒꯤ ꯕꯨꯡꯉꯣ ꯀꯩ ꯍꯥꯏꯒꯦ ꯃꯥ ꯅꯆꯦꯁꯦ ꯃꯁꯥ ꯉꯝꯗ꯭ꯔꯦꯅꯦꯍꯦ ꯊꯛ ꯊꯛ ꯅꯤꯛꯄ ꯃꯈꯩ ꯈꯥꯡꯂꯦꯅꯦ ꯃꯇꯧꯁꯦ ꯏꯃꯥ ꯌꯦꯡꯕ ꯉꯝꯗ꯭ꯔꯦ ꯉꯔꯥꯡ ꯈꯖꯤꯛ ꯍꯧꯔꯛꯄ ꯑꯗꯨꯗ ꯍꯤꯗꯥꯛ ꯊꯥꯔꯒ ꯐꯈꯤꯒꯗ꯭ꯔꯥ ꯈꯟꯕꯅꯤ ꯑꯗꯨꯒ ꯅꯣꯡꯉꯥꯜꯂꯛꯄ ꯑꯁꯤꯗ ꯍꯦꯟꯖꯤꯜꯂꯛꯏ ꯅꯪꯕꯨ ꯈꯨꯜ ꯊꯨꯡꯅꯕꯒꯤ ꯃꯥꯏꯕ ꯑꯆꯧꯕꯗꯣ ꯑꯃꯨꯛꯇ ꯀꯧꯔꯛꯎ ꯇꯥꯏꯕꯪ ꯐꯃꯨꯡꯗ ꯊꯔꯣ ꯊꯔꯣ ꯑꯣꯟꯗꯨꯅ ꯂꯩꯔꯤꯕ ꯃꯆꯦꯗ ꯌꯦꯡꯗꯨꯅ ꯑꯁ ꯑꯩꯅ ꯑꯁꯤ ꯊꯣꯛꯀꯅꯤ ꯅꯨꯡꯊꯤꯜ ꯆꯞ ꯌꯨꯡꯕꯗ ꯂꯧꯕꯨꯛꯇ ꯂꯧ ꯀꯨꯝꯕ ꯆꯠꯀꯅꯣ ꯍꯥꯏꯕꯅꯤ ꯍꯧꯖꯤꯛꯇꯤ ꯀꯔꯤ ꯁꯥꯔꯤꯁꯦ ꯃꯤꯌꯥꯝ ꯃꯥꯡꯗ ꯃꯧꯄꯥ ꯑꯩꯒꯤ ꯃꯥꯏꯁꯨ ꯀꯩꯃꯇ ꯌꯦꯡꯗꯕ ꯐꯔꯕꯁꯨ ꯐꯠꯇ꯭ꯔꯕꯁꯨ ꯑꯩꯁꯦ ꯊꯕꯛ ꯃꯆꯥ ꯑꯃ ꯇꯧꯔꯕꯅꯤ ꯃꯤꯅ ꯃꯥꯒꯤ ꯃꯆꯦꯗꯤ ꯂꯧ ꯀꯨꯝꯃꯦ ꯍꯥꯏꯅ ꯅꯣꯛꯅꯈꯤꯔꯣꯏꯗ꯭ꯔꯣ ꯏꯃꯥꯒꯤ ꯕꯨꯡꯉꯣ ꯅꯪꯅ ꯉꯥꯡꯂꯤꯕꯗꯨꯕꯨ ꯀꯔꯤꯅꯣ ꯅꯆꯦꯅ ꯀꯨꯝꯅꯤꯡꯗꯨꯅ ꯀꯨꯝꯂꯤꯕꯔꯣ ꯄꯩꯁꯥ ꯇꯥꯟꯕꯅꯤ ꯀꯨꯝꯂꯤꯕꯗꯣ ꯅꯪꯅ ꯊꯕꯛ ꯇꯧꯔꯦ ꯍꯥꯏꯗꯨꯅ ꯉꯁꯤ ꯐꯥꯎꯕ ꯅꯆꯦꯒꯤ ꯀꯔꯤ ꯂꯩꯕꯤꯈ꯭ꯔꯕꯒꯦ ꯀꯩꯅꯣ ꯏꯃꯥ ꯑꯩꯁꯨ ꯊꯕꯛ ꯇꯧꯔꯛꯄꯗ ꯉꯥꯏꯔꯤꯗꯅ ꯅꯠꯇꯦ ꯏꯃꯥꯒꯤꯁꯤꯕꯨ ꯏꯆꯦꯒꯤ ꯃꯤꯆꯪ ꯆꯪꯂꯤꯕ ꯍꯥꯏꯕꯗꯨꯔꯣ ꯑꯃꯕꯨ ꯑꯣꯏꯔꯦ ꯍꯧꯖꯤꯛ ꯋꯥꯗꯣ ꯉꯥꯡꯅꯕꯒꯤ ꯃꯇꯝ ꯅꯠꯇꯦ ꯆꯠꯂꯣ ꯑꯃꯥꯏꯕꯗꯣ ꯑꯃꯨꯛꯇ ꯊꯨꯅ ꯀꯧꯔꯛꯎ ꯑꯁ ꯑꯩ ꯌꯥꯔꯣꯏꯗ ꯏꯃꯥ ꯑꯩ ꯊꯕꯛ ꯆꯠꯇꯣꯏꯅꯤ ꯅꯣꯏ ꯊꯣꯛꯄ ꯇꯧ ꯋꯥꯗꯣ ꯍꯥꯏꯔꯝꯂꯒ ꯇꯥꯏꯕꯪꯗꯣ ꯏꯃꯨꯡꯗꯒꯤ ꯊꯣꯛꯈ꯭ꯔꯦ ꯊꯣꯏꯅꯨꯅ ꯀꯔꯤꯅꯣꯅꯦ ꯑꯩꯅ ꯍꯧꯖꯤꯛ ꯇꯧꯒꯗꯧꯔꯤꯕ ꯑꯁꯤꯕꯨ ꯃꯈꯣꯏ ꯕꯕꯥ ꯇꯥꯕ꯭ꯔో ꯍꯥꯏ ꯀꯩꯗꯧꯔꯦ ꯑꯩ ꯃꯥꯡꯒꯣꯟꯗ ꯂꯩꯅꯤꯍꯦ ꯃꯈꯣꯏ ꯕꯕꯥ ꯏꯆꯥꯅꯨꯄꯤꯁꯦ ꯉꯔꯥꯡꯗꯒꯤ ꯑꯅꯥꯕ ꯍꯦꯟꯖꯤꯜꯂꯤ ꯈꯨꯜ ꯊꯪꯅꯕꯒꯤ ꯑꯃꯥꯏꯕꯗꯣ ꯑꯃꯨꯛꯇ ꯀꯧꯕꯤꯔꯨꯆꯣ ꯅꯆꯥꯅꯨꯄꯥꯁꯨ ꯊꯕꯛꯅ ꯌꯥꯗꯦ ꯍꯥꯏꯗꯨꯅ ꯆꯠꯈ꯭ꯔꯦ ꯇꯣꯃꯥꯜ ꯊꯋꯥ ꯁꯥꯗꯅ ꯍꯩ ꯑꯩꯁꯨ ꯃꯤ ꯈꯔ ꯎꯅꯔꯨꯒꯦ ꯍꯥꯏꯗꯨꯅ ꯂꯣꯏꯁꯤꯜꯂꯝꯂꯤꯕꯁꯤꯅꯤ ꯑꯩ ꯆꯠꯇꯣꯔꯦꯀꯣ ꯀꯔꯤꯅꯣ ꯅꯪꯅ ꯊꯣꯛꯄ ꯇꯧ ꯊꯕꯛ ꯁꯨꯅꯤꯡꯗꯗꯅ ꯅꯥꯁꯤꯟꯅꯕ ꯑꯣꯏꯔꯝꯒꯅꯤ ꯑꯩ ꯆꯠꯂꯦꯀꯣ ꯇꯣꯃꯥꯜꯁꯨ ꯃꯤ ꯎꯅꯔꯨꯗꯣꯏꯅꯤ ꯍꯥꯏꯅ ꯆꯠꯈꯤꯔꯝꯃꯤ ꯊꯣꯏꯅꯨ ꯃꯃꯤꯠꯇꯒꯤ ꯃꯄꯤ ꯇꯥꯅ ꯀꯞꯇꯨꯅ ꯃꯁꯤ ꯑꯣꯏꯔꯦꯀꯣ ꯅꯈꯣꯏꯒꯤ ꯊꯃꯣꯏꯁꯦ ꯅꯈꯣꯏꯁꯨ ꯅꯣꯡꯃꯗꯤ ꯑꯁꯨꯝꯅ ꯇꯧꯔꯛꯑꯣꯏ ꯍꯥꯏꯅꯤꯡꯉꯥꯏ ꯂꯩꯇꯦꯀꯣ ꯅꯆꯥꯅꯨꯄꯤ ꯑꯁꯤꯅꯗꯤ ꯅꯈꯣꯏꯕꯨ ꯀꯌꯥꯒꯤ ꯃꯇꯤꯛ ꯅꯨꯡꯁꯤꯖꯔꯤꯕ ꯅꯈꯣꯏꯅꯗꯤ ꯏꯆꯥ ꯑꯁꯦ ꯀꯌꯥꯗ ꯇꯥꯊꯤꯕꯤꯔꯤꯕ ꯅꯈꯣꯏꯒꯤꯁꯨ ꯃꯇꯝ ꯁꯣꯏꯗꯅ ꯂꯥꯛꯀꯅꯤꯀꯣ ꯃꯁꯤ ꯑꯣꯏꯔ ꯃꯥꯜꯂꯦꯀꯣ ꯅꯨꯄꯤꯒꯤ ꯃꯄꯣꯛ ꯍꯥꯏꯕꯁꯦ ꯂꯥꯏꯖꯁꯨ ꯂꯩꯁꯥꯕꯤ ꯃꯄꯨꯡ ꯃꯔꯩ ꯐꯥꯔꯛꯄ ꯑꯣꯏꯕꯅ ꯃꯍꯥꯛꯀꯤ ꯅꯨꯡꯁꯤꯅꯖꯕ ꯅꯨꯄꯥ ꯑꯗꯨꯗ ꯆꯦꯟꯈꯤꯔꯝꯃꯤ ꯆꯦꯜꯂꯕ ꯃꯇꯨꯡꯗ ꯂꯨꯍꯣꯡꯕ ꯑꯗꯨ ꯊꯨꯅ ꯍꯣꯡꯅꯅꯕ ꯅꯨꯄꯥ ꯃꯌꯨꯝꯅ ꯇꯛꯁꯤꯜꯂꯝꯃꯤ ꯑꯗꯨꯕꯨ ꯇꯣꯃꯥꯜ ꯃꯆꯥꯅꯨꯄꯤꯒꯤ ꯂꯨꯍꯣꯡꯕ ꯑꯁꯤꯗ ꯀꯌꯥ ꯊꯋꯥ ꯁꯥꯔꯝꯗꯦ ꯃꯄꯥ ꯅꯨꯄꯥ ꯇꯥꯏꯕꯪꯁꯨ ꯑꯗꯨ ꯃꯉꯥꯏ ꯅꯣꯡꯃ ꯅꯨꯃꯤꯠ ꯑꯃꯅꯤ ꯃꯌꯥꯝꯗꯨ ꯏꯀꯣꯏ ꯀꯣꯏꯅ ꯆꯥꯛꯁꯪ ꯑꯗꯨꯗ ꯐꯝꯗꯨꯅ ꯆꯥꯛ ꯆꯥꯔꯤ ꯃꯗꯨꯗ ꯊꯣꯏꯅꯨꯅ ꯇꯞꯅ ꯋꯥ ꯍꯧꯗꯣꯔꯛꯏ ꯃꯈꯣꯏ ꯕꯕꯥꯁꯨ ꯑꯗꯨ ꯃꯉꯥꯏ ꯏꯆꯥꯅꯨꯄꯥ ꯑꯁꯤꯁꯨ ꯑꯗꯨ ꯃꯉꯥꯏ ꯅꯣꯡꯃꯗ ꯐꯖꯅ ꯋꯥꯔꯤ ꯁꯥꯕ ꯍꯥꯏꯕꯗꯣ ꯐꯪꯗꯦ ꯊꯕꯛ ꯆꯠꯂꯤꯕꯅꯦ ꯍꯥꯏꯗꯨꯅ ꯄꯪꯆꯠꯇ ꯆꯠꯂꯤ ꯉꯁꯤꯗꯤꯅꯦ ꯃꯇꯥꯡ ꯆꯥꯔꯤꯉꯩ ꯑꯁꯤꯗ ꯋꯥ ꯑꯁꯦ ꯍꯥꯏꯍꯧꯔꯒꯦ ꯀꯔꯤ ꯋꯥꯅꯣ ꯅꯪꯅ ꯍꯥꯏꯅꯤꯡꯂꯤꯕꯗꯨꯕꯣ ꯀꯔꯤꯕꯨ ꯑꯣꯏꯅꯤ ꯍꯥꯏꯕꯒꯤ ꯅꯆꯥ ꯑꯁꯦ ꯂꯨꯍꯣꯡꯕꯒꯤꯅꯤꯗꯅ ꯆꯦꯜꯂꯨꯔꯒ ꯀꯨꯏꯅ ꯊꯝꯕꯁꯨ ꯄꯥꯝꯗꯦ ꯃꯈꯣꯏ ꯕꯕꯥ ꯏꯕꯨꯡꯉꯣ ꯀꯃꯥꯏ ꯇꯧꯁꯦ ꯍꯥꯏꯕꯅꯣ ꯅꯆꯦꯒꯤ ꯂꯨꯍꯣꯡꯕꯁꯤꯕꯣ ꯇꯥꯏꯕꯪꯅ ꯀꯩꯅꯣꯗ ꯏꯆꯦ ꯂꯨꯍꯣꯡꯕꯒꯤꯕꯨ ꯑꯩꯉꯣꯟꯗ ꯍꯪꯉꯛꯏꯁꯤꯕꯣ ꯏꯃꯥꯒ ꯕꯕꯥꯒ ꯑꯗꯨꯝ ꯇꯥꯟꯅꯕꯤꯌꯨꯗ ꯇꯣꯃꯥꯜꯗꯨ ꯁꯥꯎꯅ ꯍꯧꯖꯤꯛꯄꯨ ꯀꯗꯥꯏꯗꯒꯤ ꯄꯩꯁꯥꯅ ꯂꯨꯍꯣꯡꯒꯗꯧꯔꯤꯕꯅꯤ ꯑꯩꯅ ꯍꯥꯟꯅꯁꯨ ꯍꯥꯏꯕꯗꯨꯅꯤ ꯃꯈꯥꯔꯣꯝꯒꯤ ꯃꯥꯃ ꯏꯕꯣꯆꯧꯒꯤ ꯃꯆꯥꯅꯨꯄꯥ ꯈꯥꯕꯗ ꯂꯩꯌꯨ ꯍꯥꯏꯗꯅ ꯃꯉꯣꯟꯗ ꯂꯩꯔꯝꯂꯕꯗꯤ ꯂꯨꯍꯣꯡꯕꯁꯦ ꯄꯩꯁꯥꯁꯨ ꯇꯤꯡꯂꯣꯏ ꯑꯎꯟꯄꯣꯠꯁꯨ ꯍꯥꯞꯅꯔꯔꯣꯏ ꯃꯈꯣꯏꯅ ꯂꯣꯏꯅ ꯇꯧꯒꯦ ꯍꯥꯏꯕꯅꯤ ꯃꯗꯨꯗ ꯅꯪꯅ
ꯂꯝꯀꯦꯠꯄꯤ ꯑꯣꯏꯗꯨꯅ ꯌꯥꯗꯕ ꯅꯠꯇ꯭ꯔꯣ? ꯍꯧꯖꯤꯛꯇꯤ ꯀꯔꯤ ꯁꯥꯔꯦ? ꯂꯨꯍꯣꯡꯒꯦꯔꯥ ꯂꯨꯍꯣꯡꯉꯣꯏꯔꯥ ꯅꯪꯒꯤ ꯑꯄꯥꯝꯕꯅꯤ. ꯑꯩꯗꯤꯅꯦ ꯁꯤꯀꯤ ꯑꯃꯠꯇ ꯄꯨꯊꯣꯛꯄ ꯉꯝꯃꯣꯏ. ꯂꯥꯏꯖ ꯋꯥ ꯉꯥꯡꯗꯦ. ꯃꯃꯥꯏꯗꯨ ꯂꯨꯛꯊꯗꯨꯅ ꯂꯩ. ꯃꯍꯥꯛ ꯀꯞꯅꯤꯡꯂꯕꯅꯤ. ꯑꯗꯨꯕꯨ ꯈꯥꯡꯗꯨꯅ ꯂꯩ. ꯃꯄꯥꯒꯤ ꯑꯀꯟꯕ ꯋꯥꯍꯩꯁꯤꯡ ꯑꯗꯨꯗ ꯃꯍꯥꯛ ꯌꯥꯝꯅꯗꯤ ꯋꯥꯖꯔꯕꯅꯤ. ꯊꯣꯏꯅꯨ ꯃꯥꯒꯤ ꯅꯨꯄꯥꯒꯤ ꯋꯥ ꯑꯗꯨ ꯇꯥꯕ ꯌꯥꯕ ꯋꯥ ꯑꯣꯏꯗ꯭ꯔꯕꯗ ꯀꯔꯤꯅꯣ ꯃꯈꯣꯏ ꯕꯕꯥꯅ ꯍꯥꯏꯕꯤꯔꯤꯕꯗꯨꯕꯣ? ꯃꯗꯣ ꯇꯥꯕ ꯌꯥꯕ ꯋꯥ ꯑꯣꯏꯗ꯭ꯔꯦ. ꯏꯆꯥꯁꯤꯕꯨ ꯂꯨꯍꯣꯡꯗ ꯌꯥꯔꯤꯕ꯭ꯔꯣ? ꯍꯩ, ꯍꯧꯖꯤꯛꯄꯨ ꯀꯗꯥꯏꯗꯒꯤ ꯄꯩꯁꯥꯅ ꯂꯨꯍꯣꯡꯒꯗꯧꯔꯤꯒꯦ ꯍꯥ? ꯑꯩ ꯄꯩꯁꯥ ꯂꯩꯇꯦꯀꯣ. ꯅꯈꯣꯏꯒꯤ ꯊꯣꯛꯄ ꯉꯝꯅꯅꯕ ꯍꯣꯠꯅꯧ. ꯑꯎꯟꯄꯣꯠ ꯂꯥꯡꯅꯅꯕ ꯄꯩꯁꯥꯒ ꯑꯩ ꯑꯃꯠꯇ ꯂꯩꯇꯦ. ꯂꯩꯇ꯭ꯔꯕꯁꯨ ꯂꯩꯅꯅꯕ ꯇꯧꯕ ꯇꯥꯔꯦꯗꯅ. ꯍꯩ, ꯂꯨꯍꯣꯡꯗꯕ ꯌꯥꯗꯦ ꯍꯥꯏꯔꯒꯅꯅꯦ ꯅꯪꯅ ꯆꯦꯜꯂꯤꯕ ꯅꯨꯄꯥ ꯑꯗꯨꯗ ꯑꯃꯨꯛ ꯆꯦꯜꯂꯨ. ꯌꯨꯝꯁꯤꯗꯒꯤꯗꯤ ꯅꯪꯕꯨ ꯏꯟꯊꯣꯛꯂꯒꯦ. ꯑꯗꯨꯒꯅꯦ ꯑꯥꯗ ꯂꯨꯍꯣꯡꯂꯨꯔꯣ. ꯃꯧꯄꯥ ꯅꯨꯄꯥ ꯇꯥꯏꯕꯪꯅ ꯄꯥꯕꯅ ꯍꯥꯏꯁꯤꯅꯕꯨ ꯐꯔꯦ. ꯏꯆꯦꯅ ꯌꯨꯝ ꯑꯁꯤꯗꯒꯤ ꯑꯎꯟꯄꯣꯠ ꯃꯌꯥꯝ ꯑꯃ ꯄꯨꯗꯨꯅ ꯆꯠꯈ꯭ꯔꯒ ꯏꯃꯨꯡ ꯑꯁꯦ ꯌꯥꯝꯅ ꯋꯥꯍꯧꯅꯕꯅꯤ. ꯏꯆꯦꯗꯤ ꯂꯣꯏꯅ ꯈꯣꯝꯂꯒ ꯄꯨꯈꯤꯒꯗꯕꯅꯤꯅ ꯃꯗꯨꯒꯤ ꯑꯋꯥꯕꯗꯣ ꯀꯩꯝꯇ ꯈꯪꯉꯣꯏ. ꯀꯔꯤꯅꯣ ꯅꯪꯅ ꯅꯆꯦꯗ ꯍꯥꯏꯔꯤꯕꯗꯣ? ꯍꯥ? ꯀꯔꯤꯅꯣ ꯍꯥꯏꯕꯅꯤꯗ. ꯅꯆꯦ ꯑꯁꯤꯗ ꯑꯗꯨꯃꯥꯏꯅ ꯍꯥꯏꯕ ꯍꯧꯅꯕ꯭ꯔꯣ? ꯍꯥꯏꯗ ꯌꯥꯗꯗꯅ ꯍꯥꯏꯔꯤꯕꯅꯤ. ꯍꯌꯦꯡ ꯂꯩꯇ꯭ꯔꯒꯗꯤ ꯑꯩꯒꯤ ꯏꯊꯛꯇ ꯂꯣꯏꯅ ꯇꯥꯔꯛꯀꯅꯤ. ꯂꯥꯏꯖ ꯍꯟꯗꯛꯃꯨꯛꯇꯤ ꯃꯍꯥꯛ ꯃꯃꯤꯠꯇꯒꯤ ꯃꯄꯤ ꯑꯗꯨ ꯊꯤꯡꯕ ꯉꯝꯗ꯭ꯔꯦ. ꯆꯥꯛ ꯆꯥꯔꯤꯕ ꯄꯨꯈꯝ ꯑꯗꯨꯗ ꯃꯄꯤ ꯑꯗꯨ ꯇꯞ ꯇꯞ ꯇꯥꯔꯛꯂꯝꯃꯤ. ꯑꯗꯨꯒ ꯐꯨꯛ ꯍꯧꯒꯠꯂꯛꯇꯨꯅ ꯆꯥꯛꯈꯨꯝꯗꯒꯤ ꯆꯦꯟꯊꯣꯛꯈꯤꯔꯝꯃꯤ. ꯊꯣꯏꯅꯨ ꯃꯕꯨꯛꯅꯤꯡ ꯋꯥꯅ ꯑꯉꯥꯡ ꯑꯁꯦ ꯆꯥꯛ ꯆꯈꯣꯝ ꯑꯃ ꯐꯥꯅ ꯆꯥꯈꯤꯗ꯭ꯔꯦꯕꯁꯦ. ꯇꯣꯃꯥꯜꯅ ꯍꯩ, ꯆꯥꯗ꯭ꯔꯒ ꯇꯣꯛꯁꯅꯨ. ꯃꯥꯒꯤ ꯆꯥꯛ ꯁꯔꯨꯛꯇꯣ ꯍꯨꯏꯗ ꯀꯩꯅꯣ ꯊꯥꯗꯣꯛꯈꯣ. ꯅꯈꯣꯏ ꯈꯔꯗꯤ ꯍꯦꯟꯃꯟꯕꯅꯤ. ꯏꯆꯥꯅꯨꯄꯤ ꯑꯁꯤꯕꯨ ꯑꯇꯨꯛ ꯇꯥꯊꯤꯕ. ꯅꯈꯣꯏ ꯏꯆꯥ ꯑꯁꯤꯒꯤ ꯄꯥꯞ ꯁꯣꯏꯗꯅ ꯄꯨꯒꯅꯤ. ꯋꯥꯗꯣ ꯍꯥꯏꯔꯒ ꯊꯣꯏꯅꯨꯗꯨ ꯃꯆꯥꯅꯨꯄꯤꯕꯨ ꯇꯥꯟꯅꯔꯛꯏ. ꯃꯄꯥ ꯃꯆꯥ ꯑꯗꯨꯗꯤ ꯊꯃꯣꯏ ꯑꯗꯨꯗ ꯅꯨꯡꯉꯥꯏꯇꯕ ꯀꯔꯤꯁꯨ ꯐꯥꯎꯗ ꯆꯥꯛ ꯑꯗꯨ ꯃꯈꯥ ꯇꯥꯅ ꯆꯥꯗꯨꯅ ꯂꯩꯍꯧꯏ. ꯂꯥꯏꯖ ꯃꯥꯒꯤ ꯀꯥꯗ ꯊꯃꯣꯏ ꯁꯣꯛꯅ ꯀꯞꯇꯨꯅ ꯂꯩ. ꯊꯣꯏꯅꯨ ꯃꯆꯥꯅꯨꯄꯤꯕꯨ ꯊꯦꯝꯖꯤꯟꯕꯤ. ꯏꯃꯥꯒꯤ ꯂꯥꯏꯖ, ꯁꯦ ꯀꯞꯀꯅꯨ. ꯅꯪꯒꯤꯗꯃꯛꯇ ꯏꯃꯥ ꯂꯩꯔꯤꯁꯤꯗꯤ. ꯏꯃꯥꯅ ꯉꯝꯅꯅꯕ ꯏꯆꯥꯕꯨ ꯂꯨꯍꯣꯡꯒꯅꯤ. ꯂꯥꯏꯖ ꯃꯃꯥꯒꯤ ꯃꯊꯥꯗ ꯀꯞꯇꯨꯅ ꯃꯥ, ꯅꯨꯄꯤ ꯑꯣꯏꯕꯤꯒꯤ ꯃꯄꯣꯛ ꯑꯁꯦ ꯑꯁꯨꯛ ꯇꯣꯟꯕ꯭ꯔꯣ? ꯀꯔꯤꯒꯤ ꯅꯆꯥꯕꯨ ꯅꯨꯄꯤ ꯑꯣꯏꯅ ꯄꯣꯛꯄꯤꯔꯝꯂꯤꯕꯅꯣ? ꯅꯆꯥꯕꯨ ꯅꯨꯄꯥ ꯑꯣꯏꯅ ꯄꯣꯛꯂꯝꯕ ꯌꯥꯗꯕ꯭ꯔꯣ? ꯀꯔꯤꯒꯨꯝꯕ ꯅꯨꯄꯥ ꯑꯣꯏꯅ ꯄꯣꯛꯂꯝꯂꯕꯗꯤ ꯄꯥꯕꯅ ꯇꯥꯏꯕꯪꯗ ꯅꯨꯡꯁꯤꯔꯤꯕ ꯑꯁꯤꯒꯨꯝꯅ ꯑꯩꯕꯨꯁꯨ ꯅꯨꯡꯁꯤꯕꯤꯔꯝꯒꯅꯤꯌꯦ. ꯉꯁꯤꯒꯤ ꯇꯥꯏꯕꯪꯄꯥꯜ ꯑꯁꯤꯗ ꯅꯨꯄꯤꯒꯤ ꯃꯄꯣꯛ ꯑꯁꯤꯅ ꯑꯁꯨꯛ ꯇꯣꯜꯂꯤꯕꯁꯤꯕꯨ ꯀꯔꯤꯒꯤꯅꯣ? ꯅꯨꯄꯤꯁꯨ ꯅꯈꯣꯏꯒꯤ ꯅꯆꯥꯅꯤ, ꯅꯨꯄꯥꯁꯨ ꯅꯈꯣꯏꯒꯤ ꯅꯆꯥꯅꯤ. ꯆꯞ ꯃꯥꯟꯅꯗꯕ꯭ꯔꯣ? ꯃꯆꯥꯅꯨꯄꯥꯈꯩꯅ ꯃꯃꯥ ꯃꯄꯥꯕꯨ ꯅꯨꯡꯁꯤꯕ ꯑꯗꯨꯗꯒꯤ ꯇꯥꯗꯅ ꯑꯩꯈꯣꯏꯁꯨ ꯏꯃꯥ ꯏꯄꯥꯕꯨ ꯅꯨꯡꯁꯤꯌꯦ. ꯃꯁꯤꯗ ꯈꯦꯠꯅꯔꯤꯕꯁꯤꯕꯨ ꯀꯔꯤꯅꯣ? ꯑꯩ ꯄꯥꯕꯒꯤ ꯊꯃꯣꯏ ꯄꯦꯟꯅꯕꯗꯤ ꯌꯥꯝꯅ ꯍꯣꯠꯅꯈꯤꯕꯅꯦ. ꯑꯗꯨꯕꯨ ꯄꯥꯕꯅ ꯑꯩꯕꯨ ꯅꯨꯡꯁꯤꯕꯤꯔꯛꯀꯅꯤ ꯍꯥꯏꯕꯗꯤ ꯑꯩ ꯊꯥꯖꯗ꯭ꯔꯦ. ꯑꯗꯨꯕꯨ ꯏꯃꯥ, ꯃꯈꯣꯏꯅ ꯑꯩꯕꯨ ꯅꯨꯡꯁꯤꯗ꯭ꯔꯕꯁꯨ ꯑꯩꯅ ꯃꯈꯣꯏꯕꯨꯗꯤ ꯊꯃꯣꯏ ꯁꯦꯡꯅ ꯅꯨꯡꯁꯤꯌꯦ ꯏꯃꯥ. ꯏꯃꯥꯒꯤ ꯂꯥꯏꯖ, ꯃꯈꯣꯏꯅ ꯏꯆꯥꯕꯨ ꯏꯟꯊꯣꯛꯂꯕꯁꯨ ꯏꯃꯥꯅ ꯅꯪꯒꯤꯗꯃꯛ ꯂꯦꯞꯂꯤ. ꯏꯃꯥꯅ ꯅꯪꯕꯨ ꯌꯥꯝꯅ ꯅꯨꯡꯁꯤꯅꯦ ꯂꯥꯏꯖ. ꯏꯃꯥ, ꯃꯈꯣꯏꯒꯤ ꯃꯥꯌꯣꯛꯇ ꯁꯣꯜꯂꯕ ꯏꯃꯥ ꯏꯆꯥꯅ ꯀꯌꯥꯝ ꯀꯨꯏꯅ ꯂꯦꯞꯂꯒ ꯂꯩꯕ ꯉꯝꯒꯅꯤ? ꯑꯩ ꯕꯕꯥꯒ ꯇꯥꯏꯕꯪꯒꯒꯤ ꯊꯃꯣꯏ ꯄꯦꯟꯅꯅꯕ ꯑꯩ ꯃꯈꯣꯏꯒꯤ ꯅꯥꯛꯇꯒꯤ ꯂꯥꯞꯅ ꯆꯠꯈ꯭ꯔꯒꯦ. ꯌꯥꯗꯦ ꯌꯥꯗꯦ. ꯅꯪ ꯏꯃꯥꯕꯨ ꯊꯥꯗꯣꯛꯇꯨꯅ ꯆꯠꯄ ꯌꯥꯗꯦ. ꯏꯃꯥꯅ ꯉꯝꯅꯅꯕ ꯏꯆꯥꯕꯨ ꯁꯣꯏꯗꯅ ꯂꯨꯍꯣꯡꯒꯅꯤ. ꯅꯣꯡꯃ ꯅꯤꯅꯤ ꯂꯩꯔꯒ ꯂꯥꯏꯖ ꯃꯍꯥꯛꯀꯤ ꯅꯨꯄꯥ ꯑꯗꯨꯗ ꯑꯗꯨꯃꯛ ꯆꯦꯟꯈ꯭ꯔꯦ. ꯃꯗꯨꯗꯒꯤ ꯇꯣꯃꯥꯜꯅ ꯃꯆꯥꯅꯨꯄꯤꯕꯨ ꯏꯟꯊꯣꯛꯇꯨꯅ ꯅꯨꯄꯥ ꯃꯌꯨꯝ ꯑꯗꯨꯗ ꯑꯗꯨꯃꯛ ꯂꯨꯍꯣꯡꯈ꯭ꯔꯦ. ꯊꯣꯏꯅꯨ ꯃꯍꯥꯛꯀꯤ ꯅꯨꯄꯥꯗ ꯑꯣꯟꯁꯤꯟꯗꯨꯅ ꯐꯅꯦꯛ ꯑꯃ ꯐꯥꯎꯕ ꯏꯆꯥꯒꯤꯅꯤ ꯍꯥꯏꯅ ꯇꯝꯕꯤꯗꯕ. ꯃꯤꯒꯤ ꯃꯌꯨꯝꯗ ꯆꯠꯈ꯭ꯔꯕ ꯏꯆꯥꯗꯣ ꯃꯇꯝ ꯑꯃꯗ ꯏꯆꯥ ꯑꯗꯨꯕꯨ ꯅꯤꯡꯁꯤꯡꯕꯤꯔꯛꯄ ꯌꯥꯔꯣꯏꯀꯣ? ꯀꯔꯤꯅꯣ ꯃꯃꯥ? ꯃꯥꯕꯨ ꯅꯤꯡꯁꯤꯡꯂꯒ ꯀꯔꯤ ꯀꯥꯟꯅꯕ ꯐꯪꯒꯗꯧꯔꯤꯕꯒꯦ? ꯑꯩꯒꯤꯗꯤ ꯏꯆꯥ ꯅꯨꯄꯥ ꯑꯃ ꯏꯆꯥꯎ ꯆꯥꯎꯅ ꯂꯩꯔꯤꯕꯁꯤꯗꯤ. ꯑꯩꯒꯤꯗꯤꯅꯦ ꯃꯥꯅ ꯄꯨꯝꯅꯃꯛꯅꯤ. ꯃꯇꯝ ꯈꯔꯒꯤ ꯃꯇꯨꯡꯗ ꯇꯥꯏꯕꯪꯁꯨ ꯅꯨꯄꯤ ꯊꯤꯔꯛꯂꯝꯃꯤ. ꯇꯥꯏꯕꯪꯒꯤ ꯅꯨꯄꯤ ꯀꯕꯣꯛꯂꯩ. ꯃꯍꯥꯛꯁꯨ ꯇꯥꯏꯕꯪꯒꯨꯝꯅ ꯊꯕꯛ ꯇꯧꯕ ꯅꯨꯄꯤ ꯑꯃ ꯑꯣꯏꯔꯝꯃꯤ. ꯌꯨꯝ ꯑꯗꯨꯗ ꯂꯥꯛꯄ ꯀꯨꯏꯗ꯭ꯔꯤꯉꯩꯗꯗꯤ ꯌꯥꯝꯅ ꯐꯕ ꯃꯧ ꯑꯃ ꯍꯥꯏꯕꯗꯨ ꯑꯣꯏꯔꯝꯃꯤ. ꯑꯗꯨꯕꯨ ꯊꯥ ꯈꯔꯒꯤ ꯃꯇꯨꯡꯗꯒꯤꯗꯤ ꯃꯍꯥꯛꯀꯤ ꯐꯠꯇꯕ ꯂꯤꯆꯠ ꯑꯗꯨ ꯎꯠꯊꯣꯔꯛꯂꯝꯃꯤ. ꯇꯥꯏꯕꯪꯒ ꯀꯕꯣꯛꯂꯩꯒꯗꯨ ꯊꯕꯛ ꯍꯜꯂꯛꯂꯝꯃꯤ. ꯃꯗꯨ ꯎꯕꯗ ꯇꯣꯃꯥꯜꯅ ꯅꯈꯣꯏ ꯍꯜꯂꯛꯑꯦꯗꯅ? ꯍꯣꯏ ꯕꯕꯥ. ꯏꯄꯥꯒꯤ ꯇꯥꯏꯕꯪ, ꯉꯁꯤꯗꯤ ꯏꯄꯥꯁꯦ ꯉꯥ ꯑꯃꯠꯇ ꯆꯥꯅꯤꯡꯉꯤꯗ. ꯀꯩꯊꯦꯜꯗꯒꯤ ꯊꯣꯛꯂꯒ ꯉꯥ ꯃꯆꯥ ꯑꯃꯠꯇ ꯂꯩꯔꯨꯆꯣꯗꯅ. ꯀꯨꯏꯔꯦ ꯏꯄꯥꯅ ꯉꯥ ꯆꯥꯔꯛꯇ꯭ꯔꯤꯕꯁꯦ. ꯍꯣꯏ ꯕꯥꯕꯥ. ꯃꯃꯧ ꯅꯨꯄꯤ ꯀꯕꯣꯛꯂꯩꯅ ꯀꯥꯏꯗꯩ ꯄꯩꯁꯥꯅ ꯉꯥ ꯂꯩꯗꯧꯔꯤꯅꯣ? ꯉꯥꯒ ꯑꯃꯠꯇ ꯂꯩꯕ ꯌꯥꯔꯣꯏ.
पैसादी थोक्तना अहाउब चानिंगबसिदिने सुनिंगदबा मीना खित हेली अहाउब चानिंगबसे इमो इबेमा ngasi nongma khak nakubok aina nga chage haibada kari wahai watanu ne nangna sizinaribadu ho ngasi khakta nate anamba matamda hai nga dilairadana cha khara charibado madu phawa narai bak pharabani cha khara do chabagini ngasi na chindagi nga chaninge haina haibangam libado ipagi bungo nangi nupina na pa aingonda asuk thiba khoda sizinaraba phawbada nangna kari mata haidana leiriba sibu karigino hojingwa nangi nupi ase waro Taibangna samna haidai Baba Paisa tandaba noinadi Paisa gi maman khanglaroi Namong nupi aikhoi anina tanbanina yamna wai adunani Baba hoisu athong athong ba charo chilaw yam thibiranu Wado hairaga matai manaw anido imunglumda chankhirame Tomal saungna makhwang metlaga macha mamawgi mataw adubo thamoi chakna lehobi Mataw adu ubada thoinu mapuroi bada yengdaga Icha imodagi henba leite yamna haikibadai Haujikti nangi na cha nupa thawai asina makhoi babada onkhatuna charibado Icha nupi aduna di nongmada Baba haiba wahai asidagi henkidabani Makhoi babana khitang chaibada mamai lukthaduna leikibani Hai thoinu nangi saibu usitribaro Na chana mogi saba phangani haiduna yamna pongna chauna leikibadai Haujikti na chana mogi seba Hanuba hanubi aikoina oina tawredana thabak tawi imung ase paisa pairani haina khanjakibado haujikti nangi na chanupa nangi thawai asidagi lupa 10 phawba chaba phanglamlaroine thoinu khoidongnu ga khoidong sawningmari haujikne hanubi nangonda oina loina tainarakani ko ho haijade hanu thangdane hanuba nangi chai chaba ai pamde soklaga naraga layeng binanaba kanamata lairoi Aidi asengba chumbado madu khakta haijabani wado ngangna thoinu imunglomda chankhirami tomal sauna icha nupa pu e haina nuai jakhibado masi oireko imougi seba phangani khallu mau mahak maku engonda oina onkhatuna chaba asuk yamna machok mapak naidaba numidangi matamni taibangka kabok legado chak chana naba chakhumda changlaklami chak adu ahal loisalaklaba thoinu na thonglibani Kabok lady tabak tawbini haiduna imong asigi tabak mana amata yawba natte tabak pumba ahal oirabi thoinuna tawriba ngaktani kabok lay chak adu khara chaba hawbaga kai jang lu sidi maningdagi ne saguri khara heklaga hekta thongjilabani imoi bem kaino kana jani na thongino ngari morok so mata namdi thomne iya ya adana masibo kana na chadoino ba Wado hairaga kabok lay pukhamda laktuna inthorai Thabakna thabak warubaga chaba yana naba amta thongamoidabani Ngari su morok su amata leiramdi khajik leirambado thakpani Leite hairadi kok lay bayadro Sumaina kana janage Thabak sudaba noidine pukja chara suye Thabak suba ikhoidine sumaina chaba yaruye Leina naba paisa du leitadana leidribani Injang ase aina hena hauna thongninglibani Imung asigi ngari morokpo aikona sum lerega leirabadi aikoi icha kamaina semdorige tomaldo mamong nupigi wada taba ngamlaktraduna ibema nangi wahai khonda do khare henmali aikoi se nanem nakuni nakha thaba ngang amata na teni he yare da baba su thabak wana halaga injang se ju jana thonglamdrabadi namong nupi ase sawba bani hai nangi se nupi mi jangni ba haibaduro ngasi phawbada Nangi nupi asina aikoi bu chak thongduna pijakhrabaro Nama hanubi makut thak nikpi asina thonglaga chariba natro Masidai sida hawi hauti haina Thida ngammini na khoi Matang-matangi haibadune Aikoi na thabak chalabani na yum asida lehobo mina tawba taridana Ipagi bungo nang magna napa aigi chinthakta khumba sai As ai sigi yum sida amta laijaningdreda Wado hairaga kabok lay sauna thokhirami taibong sumagi nupigi matung inakhirami tomal sauna nupi asigi khudombida ungduna leikri icha ase mama mapa nusibaga amata khangdre thoinu mamittagi mapita na kaplaga masi oira mali icha pokpagi imau phangbagi nungai ba haibado taibang amadi kabok layna mamaga mapaga bu kari chari kari setli haina phawba nongmata phajana yengsinbiramde makhoi gi thokpa
ꯅꯨꯡꯉꯥꯏꯕ ꯇꯥꯏꯕꯪ ꯑꯃꯗ ꯍꯤꯡꯂꯝꯃꯤ꯫ ꯇꯣꯃꯥꯜꯒ ꯊꯣꯏꯅꯨꯒꯗꯣ ꯑꯍꯜ ꯑꯣꯏꯁꯤꯜꯂꯛꯄꯒ ꯃꯈꯣꯏꯅ ꯐꯖꯅ ꯊꯝꯕꯤꯗꯕꯒꯅ ꯃꯔꯝ ꯑꯣꯏꯔꯒ ꯐꯤꯕꯝ ꯌꯥꯝꯅ ꯁꯣꯛꯄ ꯍꯥꯏꯕꯗꯨ ꯑꯣꯏꯔꯦ꯫ ꯐꯖꯅ ꯆꯥꯗ ꯊꯛꯇꯕꯅ ꯃꯁꯥ ꯌꯥꯝꯅ ꯁꯣꯟꯕ ꯍꯥꯏꯕꯗꯨ ꯑꯣꯏꯔꯦ꯫ ꯑꯍꯜ ꯑꯣꯏꯔꯛꯄ ꯍꯥꯏꯕꯁꯤꯗꯕꯨ ꯄꯤꯛꯂꯤꯕ ꯑꯉꯥꯡꯒꯨꯝꯅ ꯆꯥꯕ ꯄꯦꯠꯄ ꯃꯇꯝꯅꯤ꯫ ꯃꯁꯤꯗ ꯄꯪꯊꯣꯡ ꯊꯣꯡꯗꯨꯅ ꯆꯥꯔꯕꯗꯤ ꯀꯔꯝꯅ ꯆꯥꯕ ꯌꯥꯒꯅꯤ? ꯅꯣꯡꯃꯒꯤ ꯅꯨꯃꯤꯠꯅꯤ꯫ ꯇꯥꯏꯕꯪꯒ ꯀꯕꯣꯛꯂꯩꯒꯅ ꯃꯃꯥꯒ ꯃꯄꯥꯒꯗ ꯋꯥ ꯑꯃ ꯍꯧꯗꯣꯔꯛꯂꯝꯃꯤ꯫ ꯇꯥꯏꯕꯪꯅ, "ꯕꯥꯕꯥ, ꯏꯃꯥ, ꯑꯩꯈꯣꯏ ꯃꯇꯝ ꯈꯔꯗꯤ ꯅꯃꯧ ꯅꯨꯄꯤ ꯍꯣꯏꯗ ꯂꯩꯔꯨꯔꯒꯦ꯫ ꯍꯌꯦꯡꯃꯛ ꯑꯩꯈꯣꯏ ꯆꯠꯄ ꯇꯥꯔꯦ." "ꯍꯥꯏ, ꯑꯥꯗ ꯀꯔꯤ ꯂꯩꯒꯦꯅꯦ ꯅꯈꯣꯏꯅ ꯆꯠꯇꯧꯔꯤꯕꯕꯣ?" "ꯏꯃꯥꯒꯤ ꯋꯥꯁꯤꯗꯤ ꯀꯩꯅꯣ? ꯃꯔꯝ ꯂꯩꯇ꯭ꯔꯕꯗꯤ ꯏꯄꯥꯝꯗꯒ ꯑꯝꯇ ꯆꯠꯄ ꯌꯥꯗ꯭ꯔꯕꯩ ꯃꯑꯣꯡꯂꯣ?" ꯊꯣꯏꯅꯨꯗꯨ ꯉꯁꯤꯗꯤ ꯁꯥꯎꯅ ꯃꯃꯧ ꯅꯨꯄꯤꯕꯨ ꯆꯩꯔꯛꯏ꯫ "ꯍꯩ, ꯆꯤꯟꯒꯟꯕꯤ, ꯅꯪ ꯑꯩꯅ ꯃꯥꯟꯅꯔꯨꯗꯨꯅ ꯀꯩꯗꯧꯔꯨꯒꯕꯅꯣ ꯍꯥꯏꯗꯨꯅꯅꯦ ꯃꯥꯟꯅꯗꯕꯅꯤ꯫ ꯅꯆꯤꯟ ꯑꯗꯣ ꯇꯨꯃꯤꯟꯅ ꯂꯩꯌꯨ꯫ ꯆꯨꯝꯅ ꯀꯔꯤ ꯂꯩꯔꯒꯦ, ꯀꯔꯤ ꯃꯔꯝ ꯂꯩꯔꯒꯦ ꯍꯪꯕꯁꯤ ꯌꯥꯗꯕ꯭ꯔꯣ? ꯑꯁꯨꯛ ꯌꯥꯝꯅ ꯃꯆꯤꯟ ꯀꯟꯕ ꯃꯧ ꯑꯁꯤꯕꯨ." ꯊꯣꯏꯅꯨ ꯃꯆꯥꯅꯨꯄꯥꯗ ꯑꯃꯨꯛ ꯑꯣꯟꯁꯤꯟꯗꯨꯅ, "ꯃꯔꯨ ꯑꯣꯏꯗꯕ ꯑꯣꯏꯔꯕꯗꯤꯅꯦ ꯏꯃꯥꯗꯤ ꯆꯠꯍꯟꯅꯤꯡꯗꯦ꯫ ꯅꯪ ꯄꯥꯕꯁꯦ ꯍꯟꯗꯛ ꯃꯁꯥ ꯌꯥꯝꯅ ꯁꯣꯟꯖꯤꯜꯂꯕꯅꯤ꯫ ꯅꯪ ꯈꯔ ꯀꯨꯞꯅ ꯌꯦꯡꯍꯟꯅꯤꯡꯉꯤ꯫ ꯃꯔꯝ ꯂꯩꯔꯕꯕꯨꯗꯤ ꯆꯠꯂꯣ, ꯇꯧꯕꯇꯕꯨꯅꯦ ꯃꯇꯝꯗꯤ ꯀꯨꯏꯊꯅ ꯂꯩꯔꯛꯀꯅꯨ." "ꯏꯃꯥ, ꯃꯔꯝꯕꯨꯗꯤ ꯀꯩꯁꯨ ꯂꯩꯇꯦꯗ." "ꯃꯔꯝ ꯂꯩꯇꯅꯗꯤ ꯀꯔꯤꯒꯤ ꯆꯠꯀꯗꯧꯔꯤꯕ?" "ꯀꯕꯣꯛꯂꯩꯁꯦ ꯃꯄꯥꯝꯗ ꯃꯇꯝ ꯈꯔ ꯂꯩꯅꯤꯡꯉꯦ ꯍꯥꯏ꯫ ꯁꯤꯗ ꯆꯥꯐꯝ ꯊꯛꯐꯝ ꯈꯪꯗ꯭ꯔ ꯃꯥꯜꯂꯦ꯫ ꯊꯕꯛꯀ ꯀꯩꯒ ꯄꯥꯕꯗ ꯃꯌꯥꯡꯁꯨ ꯏꯀꯪ ꯀꯪꯁꯤꯜꯂꯦ." ꯀꯕꯣꯛꯂꯩꯅ, "ꯏꯄꯥꯝꯗ ꯂꯩꯔꯤꯕꯗꯨꯁꯨꯅꯦ ꯑꯩꯒꯤ ꯏꯃꯥ ꯏꯄꯥꯅꯤ꯫ ꯑꯩꯈꯣꯏ ꯁꯤꯗ ꯂꯩꯕ ꯌꯥꯕꯗꯤ ꯂꯩꯔꯦꯗꯅ꯫ ꯌꯨꯝꯗꯁꯨ ꯏꯃꯥ ꯏꯄꯥꯒꯤ ꯁꯦꯕꯥ ꯇꯧꯗꯨꯅ ꯂꯩꯔꯨꯒꯦ꯫ ꯃꯁꯤꯗ ꯊꯤꯡꯐꯝ ꯊꯣꯛꯇꯕ꯭ꯔꯥ ꯍꯥꯏꯅ ꯈꯜꯂꯤ." ꯇꯥꯏꯕꯪꯅ, "ꯏꯃꯥ, ꯄꯥꯕ ꯃꯁꯥ ꯅꯨꯡꯉꯥꯏꯇꯦ ꯍꯥꯏꯕꯗꯣ ꯏꯃꯥꯅ ꯈꯔ ꯌꯦꯡꯁꯤꯜꯂꯨ꯫ ꯑꯩꯁꯨ ꯅꯨꯄꯤ ꯃꯄꯥꯝꯗ ꯃꯇꯝ ꯈꯔ ꯂꯩꯔꯨꯔꯒꯦ." "ꯏꯃꯥꯒꯤ ꯏꯕꯨꯡꯉꯣ, ꯏꯃꯥꯗꯤ ꯌꯨꯝ ꯑꯁꯤꯕꯨ ꯊꯥꯗꯣꯛꯇꯨꯅ ꯆꯠꯍꯟꯅꯤꯡꯗꯦꯗ." ꯇꯣꯃꯥꯜ ꯁꯥꯎꯅ, "ꯌꯥꯔꯦ ꯌꯥꯔꯦ, ꯅꯈꯣꯏ ꯆꯠꯂꯒꯦ ꯍꯥꯏꯕ ꯅꯠꯇ꯭ꯔꯣ? ꯐꯔꯦ, ꯍꯌꯦꯡ ꯉꯥꯏꯗꯨꯅ ꯂꯩꯔꯒꯅꯨ꯫ ꯍꯧꯖꯤꯛꯃꯛ ꯈꯨꯗꯛ ꯑꯁꯤꯗꯒꯤ ꯆꯠꯈ꯭ꯔꯣ꯫ ꯑꯗꯨꯒ ꯑꯩꯅ ꯍꯥꯏꯒꯗꯕꯅꯤ, ꯉꯁꯤ ꯊꯥꯡꯇꯣꯛꯈꯤꯕ ꯈꯣꯡꯊꯥꯡ ꯑꯗꯣ ꯑꯃꯨꯛ ꯍꯟꯅ ꯌꯨꯝ ꯑꯁꯤꯗ ꯊꯥꯡꯖꯤꯜꯂꯛꯄꯗꯤ ꯌꯥꯔꯣꯏꯀꯣ." "ꯑꯗꯨꯅꯕꯨ ꯍꯦꯟꯅ ꯐꯔꯦ꯫ ꯇꯥꯃꯣ, ꯂꯥꯛꯑꯣ, ꯂꯣꯏꯁꯤꯜꯂꯨꯔꯁꯤ ꯂꯥꯛꯑꯣ." ꯀꯕꯣꯛꯂꯩꯅ ꯃꯥꯒꯤ ꯅꯨꯄꯥꯕꯨ ꯏꯃꯨꯡꯗ ꯆꯤꯡꯂꯒ ꯄꯨꯁꯤꯟꯗꯨꯅ ꯆꯪꯈꯤ꯫ ꯊꯣꯏꯅꯨ ꯃꯥꯒꯤ ꯅꯨꯄꯥꯗ ꯑꯣꯟꯁꯤꯟꯗꯨꯅ, "ꯀꯔꯤꯅꯣ ꯃꯈꯣꯏ ꯕꯕꯥꯅ ꯍꯥꯏꯕꯤꯔꯤꯕꯗꯨꯕꯣ?" "ꯃꯃꯥ, ꯆꯠꯅꯤꯡꯕ ꯃꯤꯗꯤ ꯃꯅꯤꯡ ꯇꯝꯅ ꯄꯥꯏꯍꯟꯈꯤꯕꯅ ꯐꯔꯦ꯫ ꯊꯤꯡꯂꯨꯕꯒꯤ ꯀꯥꯟꯅꯕ ꯂꯩꯔꯣꯏ꯫ ꯅꯆꯥꯅꯨꯄꯥ ꯑꯁꯤꯒꯤ ꯊꯃꯣꯏꯗ ꯃꯃꯥ ꯃꯄꯥ ꯑꯣꯏꯕ ꯑꯩꯈꯣꯏꯕꯨ ꯅꯨꯡꯁꯤꯕ ꯃꯆꯦꯠ ꯑꯃꯠꯇ ꯐꯥꯎꯗꯦ꯫ ꯑꯩꯈꯣꯏꯕꯨꯗꯤ ꯃꯍꯥꯛꯀꯤ ꯅꯨꯄꯤ ꯑꯁꯤꯅ ꯌꯥꯝꯅ ꯍꯦꯟꯈ꯭ꯔꯦ꯫ ꯆꯠꯆꯈ꯭ꯔꯁꯅꯨ꯫ ꯃꯈꯣꯏ ꯂꯩꯔꯒ ꯏꯕꯥꯅꯤ ꯍꯦꯟꯅ ꯋꯥꯅꯅꯕꯅꯤ꯫ ꯃꯈꯣꯏ ꯂꯩꯔꯕꯁꯨ ꯂꯩꯇ꯭ꯔꯕꯁꯨ ꯏꯕꯥꯅꯤꯒꯤ ꯃꯐꯝꯗꯗꯤ ꯆꯞ ꯃꯥꯟꯅꯩ꯫ ꯈꯦꯠꯅꯕ ꯀꯔꯤꯁꯨ ꯂꯩꯔꯔꯣꯏ꯫ ꯅꯣꯡꯃꯗ ꯀꯔꯤ ꯆꯥꯔꯤ, ꯀꯔꯤ ꯊꯛꯏ ꯍꯥꯏꯅ ꯍꯪꯈꯤꯗ꯭ꯔꯕ ꯅꯆꯥꯅꯨꯄꯥꯅꯤꯅꯦꯍꯦ ꯑꯩꯈꯣꯏ ꯕꯕꯥ." ꯇꯥꯏꯕꯪꯁꯨ ꯀꯕꯣꯛꯂꯩꯅ ꯃꯈꯣꯏꯒꯤ ꯃꯄꯥꯝꯗ ꯄꯨꯗꯨꯅ ꯆꯠꯈꯤꯔꯝꯃꯤ꯫ ꯇꯥꯏꯕꯪ ꯃꯃꯥ ꯃꯄꯥ ꯑꯣꯏꯕ ꯃꯈꯣꯏꯒꯤꯗꯤ ꯀꯔꯤꯁꯨ ꯈꯟꯕꯤꯔꯝꯗꯦ꯫ ꯅꯣꯡꯃ ꯅꯤꯅꯤ ꯂꯩꯕꯒ ꯇꯣꯃꯥꯜ ꯑꯍꯜ ꯑꯣꯏꯕꯒꯤ ꯁꯣꯟꯕꯒ ꯃꯆꯥꯒꯤ ꯋꯥꯈꯜꯗ ꯑꯅꯥꯕ ꯍꯥꯏꯕꯗꯨ ꯑꯣꯏꯔꯝꯃꯤ꯫ ꯌꯨꯝ ꯑꯗꯨꯗ ꯇꯔꯛ ꯇꯔꯛ ꯑꯍꯜ ꯑꯅꯤꯗꯨ ꯈꯛ ꯌꯥꯝꯅ ꯋꯥꯅ ꯂꯩꯔꯝꯃꯤ꯫ ꯊꯣꯏꯅꯨꯁꯨ ꯑꯍꯜ ꯑꯣꯏꯕꯅꯤꯅ ꯊꯕꯛ ꯏꯪꯈꯥꯡ ꯇꯧꯕ ꯄꯥꯛꯅ ꯉꯝꯁꯤꯜꯂꯛꯇ꯭ꯔꯕꯅꯤ꯫ ꯃꯔꯝ ꯑꯁꯤꯅ ꯃꯍꯥꯛ ꯃꯄꯨꯔꯣꯏꯕ ꯇꯥꯍꯟꯗꯕꯤꯗ ꯃꯤ ꯊꯥꯗꯨꯅ ꯃꯥꯒꯤ ꯃꯆꯥꯅꯨꯄꯤ ꯂꯥꯏꯖꯕꯨ ꯀꯧꯍꯜꯂꯝꯃꯤ꯫ ꯂꯥꯏꯖꯁꯨ ꯃꯃꯥꯒ ꯃꯄꯥꯒ ꯅꯥꯔꯦ ꯇꯥꯕꯗ ꯃꯌꯨꯝꯗ ꯂꯩꯕ ꯉꯝꯗ꯭ꯔꯗꯨꯅ ꯃꯄꯥꯝꯗ ꯆꯦꯜꯂꯛꯂꯝꯃꯤ꯫ ꯅꯤꯡꯉꯣꯜꯂꯣꯏꯕꯤ ꯃꯍꯥꯛꯅ ꯌꯨꯝꯅꯥꯛ ꯁꯥꯒꯩ ꯑꯣꯟꯈ꯭ꯔꯕ ꯃꯇꯨꯡ ꯂꯥꯏꯖ ꯏꯍꯥꯟ ꯍꯥꯟꯅ ꯃꯄꯥꯝ ꯂꯝꯗꯝ ꯑꯁꯤꯗ ꯈꯣꯡꯗꯥꯔꯛꯄꯅꯤ꯫ ꯂꯥꯏꯖ ꯃꯥꯅ ꯃꯌꯨꯝꯗ ꯆꯪꯂꯛꯄꯗ ꯇꯣꯃꯥꯜꯗꯨ ꯃꯥꯡꯒꯣꯜꯒꯤ ꯀꯥꯆꯤꯜ ꯑꯃꯗ ꯍꯤꯞꯇꯨꯅ ꯂꯩꯔꯝꯃꯤ꯫ ꯊꯣꯏꯅꯨꯗꯨ ꯗꯨꯛ ꯈꯔ ꯃꯃꯤꯠ ꯎꯕꯣꯏ ꯎꯗꯕꯣꯏ ꯁꯥꯗꯨꯅ ꯂꯩꯔꯝꯃꯤ꯫ ꯂꯥꯏꯖ ꯁꯨꯃꯥꯡ ꯑꯗꯨꯗ ꯂꯦꯞꯇꯨꯅ ꯈꯣꯟꯖꯦꯜ ꯅꯤꯛꯅ, "ꯏꯃꯥ." ꯊꯣꯏꯅꯨ ꯀꯧꯔꯤꯕ ꯈꯣꯟꯖꯦꯜ ꯑꯗꯨꯗ ꯃꯃꯥꯏ ꯑꯣꯟꯈꯠꯇꯨꯅ ꯌꯦꯡꯂꯛꯏ꯫ ꯃꯆꯥꯅꯨꯄꯤ ꯂꯥꯏꯖꯅ ꯁꯨꯃꯥꯡꯗ ꯂꯦꯞꯂꯝꯕ ꯑꯗꯨ ꯎꯕꯗ ꯊꯣꯏꯅꯨ ꯍꯔꯥꯎꯅ, "ꯏꯃꯥꯒꯤ ꯏꯕꯦꯝꯃ, ꯀꯔꯤꯒꯤ ꯂꯦꯞꯇꯨꯅ ꯂꯩꯔꯤꯕꯅꯣ? ꯃꯥꯡꯒꯣꯜ ꯑꯁꯤꯗ ꯀꯥꯈꯠꯂꯣ." ꯂꯥꯏꯖꯁꯨ ꯃꯥꯡꯒꯣꯜ ꯇꯝꯅ ꯀꯥꯔꯛꯂꯝꯃꯤ꯫ ꯊꯣꯏꯅꯨ ꯃꯇꯝ ꯀꯌꯥꯒꯤ ꯃꯇꯨꯡꯗ ꯃꯆꯥꯅꯨꯄꯤꯕꯨ ꯎꯖꯕ ꯐꯪꯕꯗ ꯃꯆꯥꯅꯨꯄꯤꯕꯨ ꯃꯊꯥꯅꯨꯡꯗ ꯆꯦꯠꯅ ꯀꯣꯟꯁꯤꯜꯂꯤ꯫ "ꯏꯃꯥꯒꯤ ꯂꯥꯏꯖ, ꯅꯣꯡꯃꯇ ꯏꯃꯥꯕꯨ ꯎꯅꯕ ꯂꯥꯛꯇꯕꯗꯤ ꯅꯪ ꯏꯃꯥꯕు ꯋꯥꯔꯧꯔꯕ꯭ꯔꯣ? ꯏꯆꯥꯒꯤ ꯁꯛꯇꯝ ꯎꯔꯛꯇꯕ ꯏꯃꯥ ꯀꯨꯏꯔꯛꯂꯦꯅꯦꯍꯦ꯫ ꯅꯨꯃꯤꯠ ꯈꯨꯗꯤꯡ ꯏꯃꯥꯅ ꯅꯪꯕꯨ ꯅꯤꯡꯁꯤꯡꯉꯦ." "ꯏꯃꯥ, ꯋꯥꯔꯧꯗꯤ꯫ ꯅꯈꯣꯏ ꯑꯃꯠꯇꯗ ꯑꯩꯅ ꯋꯥꯔꯧꯗꯤ." ꯇꯣꯃꯥꯜꯁꯨ ꯃꯁꯥ ꯉꯝꯗꯗꯨꯅ ꯍꯤꯞꯇꯨꯅ ꯂꯩꯔꯝꯕꯗꯒꯤ ꯇꯞꯅ ꯍꯧꯒꯠꯇꯨꯅ ꯐꯝꯃꯤ꯫ ꯈꯨꯏꯔꯕ ꯃꯃꯤꯠ ꯑꯗꯨꯗ ꯄꯤꯔꯣꯏꯅꯕ ꯃꯤꯠꯌꯦꯡꯅ ꯃꯆꯥꯅꯨꯄꯤꯗ ꯌꯦꯡꯂꯛꯏ꯫
Laija mapagi manakta nakna changsinduna. Baba, ngasidi nacha. Baba ge ayaba yaudana yum masida kong thangjilagle. Masigidamagta baba na nachabu ngakpiyo. Ipagi bima. Ichana yum masida changlakpabu kanagi athingba leibage. Ichana changlingba matamda changlo. Karigino. Nahan makai yum masida lakjibadi. Khangi. Ipabu nangna atuki matik warauramgani haiba ipa khangi. Baba, apikpa nachagi wakhal nakhoi mayamdagi lapna leige haina khaluri. Adubu baba, ningoloi singna yumnak sagai onkraba matamda aikoina khwaidagi ningsingduna leibase ipamlamda masine. Ipagi laija, ipa ngasidi ichagi nafamda chauna maithiri. Asuk phattaba mapa aise. Ngasigi malem masida leiramgadra. Namanasu aibu warau. Mapuroibani. Hundokpa yade haiduna leiribani. Aina thajaba. Aigi ichanupa adunadi. Mapa nare khanglaba phawbada. Magi nupina lui khanduna aikhoibu thadoktuna chatkre. Adu aina kanadre haina langthoktuna thamluba ichanadi. Ngasi mapa aigi anaba hangba lai. Ngasidi ipagi thamoi ase yamna pele. Baba, karigi dumna wakhal sonthabiribano. Nacha laija leiribasidi. Nachana bababu phananaba soidana layengani. Taibangbusu machi aina mafam asida soidana kaugani. Nangdi adugumba wahay ado aigi ichanupa asidagi nongmata taage haiba phangdi. Mapa aibusu nongmata pijaningdene he mahakna. Baba, ichabu waraurabro. Baba na luhongbide haiduna. Nangi baba se kayada wakal thelurabano. Aigi mateng pangduna dalakiba. Aigi ichani. Naupagi mahai tambagi paisa thananaba hotnabada. Tumba chaba mafam khangkidraba ichani. Masi pumba khangna khang. Ichabu nupini haiduna. Mapa aina nushiba ngamkini. Ichabu luhongbagi lupa ama phawba aina puthokpa pamuki. Madu pumnamak ki papne. Ngasi aina phanglibase. Baba, nachaningol aina matam aduda pamjakhibadi. Arang awunpot mayam adu nati. Piklabasu chawrabasu. Nachabu luhongbiduna. Ikok thakta yaifam mangol pibiduna. Aigi nupa mayum oigadoriba aduda thinbibada. Madu khaktani nacha aina pamjakhiba. Ipagi bema. Mama thoinuna. Wazaduna talaklaba aigi icha laisani. Makhoi bababu kibana. Nongmata lupa tara niba ngamjakhidraba. Machin asidagi nongmata. Masi leibiyu. Masi pami haiduna ningai tawkhidi. Nongmata machin asidagi. Si chaninge haiduna pankhidi. Ichagi machindagi tuina panba hairabani. Ima, babana aibu karamba matamda nungsibirakani. Masi khaktani. Haukraba kaya aduba ningsingduna tomat matomta yamna ningamjadaba haibadu oire. Mamitagi mapita na kaplaga. Ipagi bima laija. Lao, ipakon gila. Papa yam na kushindu na lairaba. Napa ay ase. Ichana amukta ngakpiyo. Papa. Thoinu magi nupana asum na wakal tarakpa do ubada aduki matik harauba haibado oikre. Tomalso, machanupi laija na amayba kauduna layeng badagi naba pakirami. Laija duna mitkharadi mapamda lairami. Magi mapagi seba tauba oina lairibani. Machanupigi sebada tomal yamna penba haibado oirami. Matam amadadi magi machanupa mamong nupina asamna seba taujagani khalubani. Adubu madugi ona tainabada mahakna nupini pamde haina inthokduna thamkiba laijana oina makoigi seba tauri. Tomal machinda tapna sonjay matomta ainadi ijase nupini nupani haidana kayada khenaba mityengna yenguriba. Inthokduna thamluriba. Aigi icha asinadi solaba mapa mama aikhoibu seba tawi. Adu thawai makni khanjaruba. Aigi icha adudi mapa aibu ising khuya ama phawba makhut aduna pithakningde. Masidabu aina nupi pokpa pamludribanini. Aise kayada pangkraba mapana. Macha nupi oiba singna hele. Mama mapa oiba aikhoibu ningsingba. Nongmanini leibaga laija kabok leikhoida mapa nupabu kauba laklami. Mache lakpa ubada taiba ngakna. Ije, nangni mafam asida kamdongna laiba.
Ichegi taibang, iche nang bulo bulak libani. Matam kharadi ai mafam masida laikhige. Kabok leina shu hange habe yarakadaba mane. Iche na kai gino hai pasaduna aibu ko bulai de. Akhoi pabaga imaga gi ayaba lauragani. Aina mafam masida lairise. Nang nache aibu nungsidrabasu. Solaba ima pababu karimata nungsidrabara. Iche ai moibu nungside haina di haidedana. Najil thongna. Nungside haina hairabasu. Haidrabasu. Nahangna ima bababu nungside haiba ai khangni. Adubu taibang. Baba imanadi nangbu numit hayengbu yengjakhibani. Nang hayuni. Lairaba ikhoigi ima ipana nanggi awai pakari lehenkhibage. Namanaba mayam singi mamangda. Chang tadanaba honekhiba ngakta natabra. Nangna janingi haina haikhiba pot amata. Babana nangonda pijakhidaba yaubra. Ngasi phawbada. Babana nangbu khubakna se thaduna phuramle. Nangbu mi amata oirabadi haiduna yamna wana semjakhibani. Matam pumnamakta inthokduna thambirabi. Babagi minungsisu machet amata phangdrabi aina phawbada. Ima bababu aduki matik nungsi. Aduga babagi minungsine yomlaba nangna. Ima bababu karisu nungsiba ngamjiba karigino. Ngasi nangbu matik chaba mi ama oihalagliba. Nangbu sangsarasida hingbagi mahaw khanghaliba ase kananana karigino. Nasana nasagi hawrakpham kauriba sibu karigino. Pisak pikling haina thangduna chatpa ngamjiba matam maduda. Babana nangbu karida soikhigadage haiduna kayada wana yengsinbirakpa. Hojik ima babana solaba matam asidadi macha aikhoina yengsinpham thoktabra. Karigino ha karigino solaba ima bababu hundoklamduna chatlibadi madubu karigino nangi thamoyado atuk yamna pikliba karigino. Taibang karisu kumbangamda mamai luktaduna lei laijana aikhoina chawraklaga matik charaba matamda pokpiwe ima ipabu kawba hongnade ngamliba makhai makhoigi seba tawduna makhoibu nungaina thamduna makhoigi laman singnanaba honagadab makhoina aikhoibu thadokduna chatkraba matam aduda honaba adudine makhoigi laman singba kawde. Taibang mamitagi mapi sinthaduna iche nopa yamna lankre ai hojingwa yumda halaki iche nopabu iche na ngakpiyo. Taibang loshilo iche ka punna yumda hankrasi. Asum tawna laijana tawduna taibang amadi kabokle yumda mu halaklamni. Macha mama wado hanagumna tawkhidre. Mama mapa oiba makhoi anibu yamna luna nushina sa tawbirami. Masi pumba machanupi laijana oihalakpani. Tomal mahaki thamoida machanupi laijabu aduki matik thagajarami. Asumna Tomal hoigi imung ado yamna nushi janaba imung ama oirami. Matam khara lairaga ningol singi oiba ningol jakaubu su yokshilaklammi. Tomal amadi taibang makhoi ani punna machanupi laija hoida jakaubugi paw haiba laklammi. Mapaga maupaga na jakaubugi paw haiba lakpada yamna haraujarami. Ningol oibi singna pamjaba singi marakta asigumba numit asisu amani. Ipagi laija yam ngana lakadabani ko thengba yaroi. Hoi baba. Ado ije kai mathel thonglamo haino. Naupana phajana hauna thongdaramadamni. Ichegi taibang babaga imaga tanaraga nakhoina apamba ama hekta thongamo. Madunane ichegi so apamba oidoini. Ado ije chakaubagi khudolpot oina kari leiramo haino. Ichegi apamba do hayo. Ichegi apamba do mag naupana leige. Mapa to malna so hayo hayo. Nangi apamba adusune naupasida hayo. Aduga ipana so ichagi luhongbada tamhaudraba on pot singado khara makhaidi chakauba sida pigi khali madudane ichana apamba singado hairo ipa laiduna thanamgi laija mapi ira chenduna mapaga maupaga bu yengduna baba ngasidi nachagi thamoya se yamna penba haibadu oiri mangphaungnagani khaludraba manglana ma ngasidi mangphaungnari baba nupi oibi mabokse yamna tole aina pabada nigadaba ama khaktadi le madumadi pabana soidana pinabi nachai dama ipagi laija nangdi apamado hayo ipa soidana piki baba ai atopa posak amata pamjadi chakauba sigi khudolpot ama oina pabana nachabu punsi chupa nushibiduna leiba madu khaktani nacha laijana pamjabasi matam pumbada babagi minungsi makhada nachana leizagi
ꯏꯄꯥꯒꯤ ꯂꯥꯏꯖꯥ ꯃꯧꯄꯥ ꯅꯨꯄꯥꯗ ꯑꯃꯨꯛ ꯑꯣꯟꯁꯤꯟꯗꯨꯅ ꯏꯆꯦꯒꯤ ꯇꯥꯏꯕꯪ, ꯏꯆꯦꯅ ꯅꯉꯣꯟꯗ ꯍꯥꯏꯒꯗꯕꯗꯤ ꯆꯥꯛꯀꯧꯕꯒꯤ ꯈꯨꯗꯣꯜꯄꯣꯠ ꯑꯣꯏꯅ ꯏꯆꯦꯅ ꯉꯁꯤꯗꯤ ꯎꯄꯥꯒꯤ ꯅꯐꯝꯗ ꯐꯤꯒꯥꯎ ꯁꯥꯅ ꯅꯤꯖꯩ꯫ ꯏꯆꯦꯅ ꯍꯤꯡꯂꯤꯕ ꯃꯈꯩ ꯏꯄꯥꯝ ꯂꯝꯗꯝꯗ ꯂꯥꯛꯄ ꯃꯇꯝꯗ ꯑꯩꯕꯨ ꯃꯤꯇꯣꯞ ꯑꯃꯒꯨꯝꯅ ꯏꯟꯊꯣꯛꯄꯤꯒꯅꯨ꯫ ꯅꯆꯦꯕꯨ ꯃꯤꯅꯨꯡꯁꯤ ꯑꯃꯒ ꯂꯣꯏꯅꯅ ꯇꯔꯥꯝꯅ ꯑꯣꯛꯄꯤꯌꯨꯀꯣ ꯏꯆꯦ꯫ ꯇꯣꯃꯥꯜ ꯃꯆꯥꯅꯨꯄꯤ ꯂꯥꯏꯖꯥꯒꯤ ꯃꯀꯣꯛꯇ ꯅꯨꯡꯁꯤꯅ ꯅꯥꯟꯊꯕꯤꯗꯨꯅ, ꯏꯄꯥꯒꯤ ꯂꯥꯏꯖꯥ, ꯏꯆꯥꯗꯤ ꯉꯁꯤꯒꯤ ꯃꯥꯂꯦꯝ ꯑꯁꯤꯗ ꯑꯇꯥꯡꯕꯅꯤ꯫ ꯑꯇꯥꯡꯕ ꯏꯆꯥꯒꯤ ꯃꯃꯥꯡꯗ ꯅꯄꯥ ꯑꯩꯁꯦ ꯉꯁꯤꯗꯤ ꯃꯥꯏꯊꯤꯕ ꯍꯥꯏꯕꯗꯣ ꯑꯣꯏꯔꯕꯅꯤ꯫ ꯅꯨꯄꯤ ꯄꯣꯛꯄ ꯄꯥꯝꯂꯨꯗꯕ ꯑꯩꯁꯦ ꯀꯌꯥꯗ ꯄꯪꯈ꯭ꯔꯕ ꯃꯄꯥꯅꯣ꯫ ꯏꯆꯥ ꯍꯥꯏꯕ ꯏꯆꯥ ꯑꯁꯤꯗꯤ ꯅꯨꯄꯥ ꯅꯨꯄꯤ ꯍꯥꯏꯕꯒꯤ ꯈꯦꯠꯅꯕ ꯀꯔꯤꯁꯨ ꯂꯩꯔꯝꯗ꯭ꯔꯦ꯫